ꯊꯥꯏꯅ ꯃꯃꯥꯡꯉꯩ ꯃꯇꯝ ꯑꯃꯗ ꯈꯨꯡꯒꯪ ꯑꯃ ꯂꯩꯔꯝꯃꯤ꯫ ꯈꯨꯡꯒꯪ ꯑꯁꯤꯗ ꯂꯩꯕ ꯃꯤꯑꯣꯏ ꯄꯨꯝꯕ ꯊꯕꯛ ꯁꯨꯕ ꯅꯣꯝꯕ ꯌꯥꯝꯅ ꯀꯟꯖꯩ꯫ ꯂꯩꯔꯤꯕ ꯃꯤꯄꯨꯝ ꯈꯨꯗꯤꯡꯃꯛ ꯑꯔꯩ ꯂꯩꯇ ꯇꯥꯊꯣꯛ ꯇꯥꯁꯤꯟ ꯇꯧꯅꯗꯨꯅ ꯅꯨꯡꯁꯤꯅꯅ ꯂꯩꯃꯤꯟꯅꯔꯝꯃꯤ꯫ ꯈꯨꯡꯒꯪ ꯑꯁꯤꯗ ꯃꯁꯛ ꯃꯇꯧ ꯌꯥꯝꯅ ꯐꯖꯕꯤ, ꯃꯣꯏꯔꯥꯡ ꯊꯣꯏꯕꯤꯒꯨꯝ ꯅꯤꯡꯊꯤꯖꯕꯤ ꯅꯨꯄꯤ ꯃꯆꯥ ꯑꯃ ꯂꯩꯔꯝꯃꯤ꯫ ꯅꯨꯄꯤ ꯃꯆꯥ ꯑꯁꯤꯒꯤ ꯃꯃꯤꯡꯁꯨ ꯊꯣꯏꯕꯤ ꯃꯥꯜꯂꯤ ꯍꯥꯏꯅ ꯊꯣꯏꯕꯤ ꯍꯥꯏꯅꯁꯨ ꯀꯧꯔꯝꯃꯤ꯫ ꯊꯣꯏꯕꯤꯒꯤ ꯃꯃꯥ ꯃꯄꯥ ꯑꯁꯤ ꯌꯥꯝꯅ ꯁꯣꯜꯂꯝꯃꯤ꯫ ꯍꯧꯒꯠ ꯀꯥꯡꯈꯠ ꯇꯧꯗꯨꯅ ꯆꯠꯄ ꯉꯝꯂꯕꯁꯨ ꯊꯕꯛ ꯏꯪꯈꯥꯡ ꯁꯨꯕ ꯅꯣꯝꯕꯗꯤ ꯉꯝꯂꯝꯗꯦ, ꯑꯍꯜ ꯃꯇꯝ ꯑꯣꯏꯁꯤꯜꯂꯛꯄꯒꯤ꯫ ꯊꯣꯏꯕꯤꯒꯤ ꯃꯕꯨꯡ ꯆꯥꯎꯕꯅ ꯁꯨꯔꯒ ꯏꯃꯨꯡ ꯑꯁꯤ ꯄꯨꯕꯅꯤ꯫ ꯆꯥꯎꯕꯒꯤ ꯅꯨꯄꯤ ꯂꯣꯏꯅꯕꯤ ꯊꯥꯔꯤ ꯄꯨꯛꯆꯦꯜ ꯌꯥꯝꯅ ꯄꯤꯛꯄ ꯑꯃꯁꯨ ꯑꯣꯏꯔꯝꯃꯤ꯫ ꯅꯣꯡꯃꯒꯤ ꯅꯨꯃꯤꯠ ꯑꯃꯗꯅꯤ, ꯊꯣꯏꯕꯤ ꯃꯈꯨꯠꯇ ꯄꯣꯂꯥꯡ ꯑꯃ ꯄꯥꯏ, ꯈ꯭ꯋꯥꯡꯗ ꯈꯥꯡꯆꯦꯠ ꯂꯥꯛꯇꯨꯅ ꯇꯨꯔꯦꯟꯗ ꯂꯥꯛꯏ ꯂꯩꯀꯥꯏꯒꯤ ꯃꯇꯥꯔꯣꯏꯁꯤꯡꯒ꯫ "ꯏꯇꯥ ꯊꯣꯏꯕꯤ, ꯅꯪꯕꯨ ꯄꯣꯂꯥꯡꯗꯣ ꯀꯔꯤ ꯇꯧꯅꯕ ꯄꯨꯔꯛꯏꯅꯣ?" "ꯏꯇꯥꯈꯣꯏ, ꯑꯩꯅ ꯄꯣꯂꯥꯡ ꯑꯁꯦ ꯄꯨꯔꯛꯏꯕꯁꯦ ꯑꯇꯩ ꯀꯩꯒꯤꯁꯨ ꯅꯠꯇꯦ꯫ ꯍꯣꯔꯦꯟ ꯆꯤꯡꯍꯤ ꯁꯃꯥ ꯂꯥꯡꯕ ꯂꯣꯏꯔꯒ ꯌꯨꯝꯗ ꯍꯟꯈꯤꯕꯗ ꯍꯦꯟꯖꯥꯡ ꯈꯔ ꯍꯦꯛꯈꯤꯅꯕꯅꯤ꯫" "ꯍꯩꯃꯥ, ꯑꯗꯨꯒꯤ ꯑꯣꯏꯔꯦ꯫ ꯑꯩꯈꯣꯏꯗꯤ ꯑꯗꯨꯒꯤ ꯚꯥꯞꯀ ꯑꯣꯏꯗꯕꯅꯤꯅ ꯌꯦꯡꯉꯨ, ꯀꯔꯤꯝ ꯍꯦꯛ ꯄꯨꯔꯛꯇꯦ꯫ ꯑꯩꯈꯣꯏ ꯃꯥꯗꯣ ꯄꯤꯔꯨꯛ ꯀꯥꯡꯁꯨ ꯌꯥꯝ ꯆꯥꯅꯤꯡꯉꯦ ꯍꯥꯏꯌꯦ꯫ ꯑꯗꯨꯒꯤꯅꯤ꯫ ꯌꯦꯡꯉꯨ ꯇꯨ, ꯃꯄꯥꯟ ꯃꯄꯥꯟ ꯑꯁꯤꯗ ꯅꯤꯡꯊꯤꯅ ꯐꯖꯅ ꯍꯧꯔꯤꯕꯁꯦ ꯍꯦꯛꯀꯦ ꯇꯧꯕꯅꯤ꯫ ꯑꯗꯣ ꯏꯇꯥ, ꯅꯪꯕꯨ ꯌꯨꯝ ꯑꯗꯨꯗ ꯂꯩꯕꯕꯨ ꯅꯨꯡꯉꯥꯏꯔꯤꯕꯣ? ꯑꯩꯈꯣꯏꯗꯤ ꯅꯣꯡ ꯐꯥꯗꯣꯛ ꯅꯈꯣꯏꯗ ꯂꯥꯛꯀꯗꯕꯕꯨ ꯇꯜꯂꯦ ꯍꯥꯏꯕ꯫ ꯅꯈꯣꯏ ꯏꯅꯝꯃꯗꯨꯒꯤ ꯃꯇꯧꯃꯛꯅꯤ꯫" "ꯌꯨꯝꯗ ꯂꯩꯕꯕꯨ ꯀꯩꯒꯤ ꯇꯟꯒꯗꯣꯏꯅꯣꯗ? ꯏꯇꯥꯈꯣꯏꯅ ꯑꯩꯒꯤ ꯌꯨꯝꯗ ꯂꯥꯛꯄ ꯇꯜꯂꯤꯕꯁꯤꯅ ꯀꯔꯤꯒꯤꯅꯣ? ꯏꯅꯝꯃꯒꯤ ꯋꯥꯕꯨ ꯉꯥꯡꯅꯤꯡ ꯉꯥꯡꯅꯤꯡꯕ ꯄꯨꯡꯉꯥꯡ ꯉꯥꯡꯕꯕꯨ꯫" "ꯑꯣ, ꯅꯈꯣꯏ ꯅꯅꯝꯃꯗꯣ, ꯑꯗꯨꯒꯤ ꯋꯥꯍꯩ ꯋꯥꯇꯥ ꯋꯥꯉꯥꯡ ꯁꯉꯥꯡꯗꯣ ꯑꯩꯗꯤ ꯇꯥꯕꯗ ꯃꯤꯍꯨꯜꯁꯦ ꯇꯤꯡ ꯇꯤꯡ ꯍꯦꯛ ꯂꯥꯎꯏ꯫ ꯇꯥꯅꯤꯡꯗꯦ꯫ ꯌꯥꯝꯅ ꯍꯩꯅꯗꯦ꯫ ꯅꯪꯕꯨꯗꯤ ꯁꯨꯝ ꯂꯩꯃꯤꯟꯅꯈꯤꯕꯒꯤ ꯍꯩꯅꯔꯝꯃꯅꯤ꯫" "ꯍꯩꯃꯥ, ꯏꯅꯝꯃꯒꯤ ꯋꯥꯕꯨ, ꯃꯥꯗꯤ ꯃꯁꯥꯒꯤ ꯏꯁꯧ ꯈꯔ ꯂꯥꯡꯖꯕꯒꯤ ꯋꯥꯅꯤ꯫ ꯌꯥꯝ ꯐꯕꯅꯤꯗ꯫ ꯑꯗꯣ ꯊꯦꯡꯈꯤꯅꯤꯁꯦ꯫ ꯅꯈꯣꯏ ꯑꯁꯥꯏꯗ ꯆꯤꯡꯍꯤ ꯁꯕꯥꯟ ꯂꯥꯡꯍꯧꯈꯣꯀꯣ꯫ ꯑꯩꯅꯦ ꯄꯤꯔꯨꯛ ꯈꯤꯛꯇ꯫" ꯋꯥꯗꯨ ꯍꯥꯏꯕ ꯂꯣꯏꯗ꯭ꯔꯤ, ꯃꯇꯥ ꯑꯃꯅ, "ꯏꯇꯥ ꯊꯣꯏꯕꯤ, ꯑꯩꯈꯣꯏꯒꯤꯁꯨ ꯌꯥꯎꯅ ꯍꯦꯛꯂꯛꯎꯀꯣ꯫" "ꯍꯣꯏ, ꯍꯣꯏ, ꯍꯦꯛꯂꯛꯀꯦ꯫" ꯉꯥꯏꯍꯥꯛ ꯃꯈꯣꯏꯁꯤꯡ ꯑꯗꯨꯒ ꯅꯨꯡꯉꯥꯏꯅ ꯇꯨꯔꯦꯟ ꯑꯗꯨꯗ ꯂꯩꯔꯤ꯫ ꯇꯟꯖꯥ ꯑꯁꯤꯗ ꯈꯨꯟꯒꯤ ꯁꯦꯟꯖꯥꯎ ꯄꯥꯏꯕ ꯊꯣꯡꯂꯦꯟ ꯍꯣꯏ ꯂꯥꯛꯂꯝꯃꯤ꯫ ꯊꯣꯡꯂꯦꯟꯁꯤ ꯃꯥ ꯃꯉꯥꯏꯔꯦ ꯍꯥꯏꯗꯨꯅ ꯅꯥꯄꯟ ꯌꯥꯝꯅ ꯀꯥꯖꯩ꯫ ꯈꯨꯟ ꯑꯁꯤꯗ ꯃꯉꯣꯟꯗꯒꯤ ꯍꯦꯟꯅ ꯄꯩꯁꯥ ꯄꯥꯏꯕ ꯃꯤ ꯂꯩꯇ꯭ꯔꯦ ꯍꯥꯏꯅ ꯋꯥꯖꯥꯎ ꯐꯖꯥꯎ ꯌꯥꯝꯅ ꯉꯥꯡꯖꯩ꯫ ꯃꯔꯝ ꯑꯁꯤꯅ ꯈꯨꯟ ꯑꯁꯤꯗ ꯂꯩꯕ ꯃꯤꯄꯨꯝ ꯈꯨꯗꯤꯡꯃꯛꯅ ꯃꯥꯒ ꯀꯌꯥ ꯑꯣꯟꯁꯤꯟꯅꯗꯨꯅ ꯋꯥꯔꯤ ꯋꯥꯇꯥꯏ ꯁꯥꯟꯅꯕ ꯇꯧꯔꯝꯗꯦ꯫ ꯊꯣꯏꯕꯤꯁꯨ ꯊꯣꯡꯂꯦꯟꯅ ꯌꯥꯝꯅ ꯄꯥꯝꯖꯔꯝꯃꯤ꯫ ꯑꯗꯨꯕꯨ ꯊꯣꯏꯕꯤꯅꯗꯤ ꯊꯣꯡꯂꯦꯟ ꯑꯁꯤ ꯍꯩꯅꯔꯝꯗꯦ, ꯄꯥꯝꯂꯝꯗꯦ꯫ ꯊꯣꯡꯂꯦꯟꯒ ꯂꯥꯛꯃꯤꯟꯅꯕ ꯅꯨꯄꯥ ꯑꯃꯅ, "ꯊꯣꯏꯕꯤꯁꯦ ꯑꯥꯗ ꯂꯩꯔꯦꯅꯦ꯫" ꯊꯣꯡꯂꯦꯟ ꯄꯤꯁꯨꯝ ꯑꯅꯤꯗꯨ ꯁꯨꯛꯆꯤꯟꯅꯔꯒ, "ꯉꯁꯤꯗꯤ ꯑꯩꯒꯤ ꯄꯥꯎꯈꯨꯝꯗꯣ ꯄꯤꯔꯣ ꯍꯦꯛꯇ ꯍꯥꯏꯔꯒꯦ꯫" ꯊꯣꯏꯕꯤꯅ ꯂꯩꯔꯤꯕ ꯑꯗꯣꯝꯗ ꯆꯪꯁꯤꯜꯂꯛꯇꯨꯅ, "ꯊꯣꯏꯕꯤ, ꯀꯔꯤꯅꯣ ꯅꯪꯕꯨ ꯍꯧꯖꯤꯛ ꯐꯥꯎꯕ ꯑꯩꯒꯤ ꯋꯥꯍꯪꯒꯤ ꯄꯥꯎꯈꯨꯝ ꯄꯤꯈꯤꯔꯣꯏ ꯍꯥꯏꯔꯤꯕ꯭ꯔꯣ? ꯑꯩꯗꯤ ꯉꯁꯤꯒꯤ ꯅꯨꯃꯤꯠ ꯑꯁꯤꯗ ꯑꯩꯒꯤ ꯄꯥꯎꯈꯨꯝ ꯑꯗꯣ ꯅꯪꯅ ꯄꯤꯔꯛꯄ ꯄꯥꯝꯃꯤ꯫" ꯊꯣꯏꯕꯤ ꯊꯣꯡꯂꯦꯟꯅ ꯍꯥꯏꯔꯤꯕ ꯑꯗꯨꯗꯤ ꯈꯨꯝꯗ ꯃꯇꯥꯁꯤꯡꯗ ꯑꯣꯟꯁꯤꯜꯂꯛꯇꯨꯅ ꯍꯥꯏꯔꯛꯏ, "ꯏꯇꯥꯈꯣꯏ, ꯑꯩꯗꯤ ꯉꯁꯤꯁꯦ ꯍꯛꯆꯥꯡ ꯈꯔ ꯅꯨꯡꯉꯥꯏꯇꯦ꯫ ꯌꯨꯝꯗ ꯍꯟꯋꯥꯏꯔꯁꯤ꯫" ꯃꯇꯥꯔꯣꯏꯁꯤꯡꯁꯨ ꯊꯣꯡꯂꯦꯟꯕꯨ ꯍꯩꯅꯗꯕꯅ ꯑꯁꯨꯝꯅ ꯃꯈꯣꯏꯁꯨ ꯈꯨꯝꯂꯛꯂꯝꯃꯤ, "ꯍꯟꯋꯥꯏꯔꯁꯤ ꯏꯇꯥ, ꯑꯩꯈꯣꯏꯁꯨ ꯌꯨꯝꯗ ꯊꯕꯛ ꯃꯌꯥꯝ ꯑꯃ ꯂꯩꯍꯧꯔꯤ꯫" ꯑꯁꯤ ꯍꯥꯏꯔꯒ ꯃꯈꯣꯏꯁꯤꯡ ꯑꯗꯨ ꯆꯠꯅꯕ ꯇꯧꯔꯝꯃꯤ꯫ ꯃꯇꯧ ꯑꯗꯨꯗ ꯊꯣꯡꯂꯦꯟꯗꯤ ꯃꯥꯕꯨ ꯎꯁꯤꯠꯇꯦ ꯈꯪꯂꯗꯨꯅ ꯁꯥꯎꯔꯛꯂꯝꯃꯤ꯫ ꯁꯥꯎꯖꯩ ꯍꯥꯏꯕ ꯈꯛꯅꯤ, ꯀꯩꯁꯨ ꯊꯣꯏꯅ ꯅꯨꯄꯤ ꯃꯆꯥꯁꯤꯡ ꯑꯁꯤꯗ ꯑꯀꯥꯏꯕ ꯊꯕꯛ ꯋꯥ ꯉꯥꯡꯗꯤ ꯉꯥꯡꯂꯝꯗꯦ꯫ ꯊꯣꯏꯕꯤꯍꯣꯏꯅ ꯆꯠꯈꯤꯕ ꯑꯗꯨ ꯎꯔꯒ ꯍꯥꯏꯔꯛꯂꯝꯃꯤ, "ꯃꯇꯝ ꯈꯔꯗꯤ ꯑꯩ ꯇꯨꯃꯤꯟꯅ ꯌꯦꯡꯈꯤꯕ ꯇꯥꯔꯦ꯫" ꯃꯊꯪꯒꯤ ꯅꯨꯃꯤꯠꯅꯤ꯫ ꯊꯣꯏꯕꯤ ꯃꯥꯡꯒꯣꯜ ꯋꯥꯏ ꯇꯩꯔꯤ꯫ ꯇꯟꯖꯥ ꯑꯁꯤꯗ ꯍꯀꯥꯝ ꯋꯥ ꯋꯥ ꯆꯟꯗꯨꯅ ꯃꯅꯝꯃ ꯊꯥꯔꯤꯛꯇꯣ ꯏꯃꯨꯡꯂꯣꯝꯗꯒꯤ ꯊꯣꯔꯛꯂꯝꯃꯤ꯫ ꯊꯣꯏꯕꯤꯅ ꯋꯥꯏ ꯇꯩꯕꯗꯨ ꯎꯔꯒ ꯍꯦꯛꯇ ꯂꯋꯥꯏ ꯂꯨꯇꯣꯟꯗꯒꯤ ꯂꯥꯛꯊꯔꯛꯏ꯫ "ꯍꯦ, ꯃꯤꯅꯥꯏ ꯅꯨꯕꯤ, ꯑꯌꯨꯛꯁꯤꯗ ꯑꯩꯁꯦ ꯗꯥꯎ ꯊꯨꯝ ꯌꯥꯔꯔꯣꯏꯅꯦꯍꯦ꯫ ꯃꯤ ꯑꯃ ꯇꯨꯝ ꯍꯧꯒꯠꯂꯛꯏ ꯍꯥꯏꯕꯁꯦ ꯈꯪꯗꯕ꯭ꯔꯅꯦ, ꯃꯤꯅꯥꯏ ꯅꯨꯕꯤ ꯅꯪꯕꯣ? ꯅꯨꯔꯥ ꯑꯁꯦ ꯂꯣꯠꯁꯤꯟꯕ ꯀꯩꯗꯧꯒꯦ? ꯅꯪꯒꯤꯁꯦ ꯇꯧꯒꯦ ꯌꯥꯎꯅ ꯇꯧꯔꯤꯕꯅꯤꯅꯦ, ꯍꯥ? ꯅꯌꯨꯝ ꯄꯥꯟꯈ꯭ꯔꯣ ꯍꯥꯏꯕꯁꯨ ꯅꯁꯛꯇꯨꯒ ꯀꯅꯥꯅ ꯄꯥꯝꯕꯤꯅꯤꯒꯦ? ꯁꯤꯠꯂꯔꯣꯏꯌꯦ꯫ ꯍꯣ ꯏꯕꯦꯝꯃ, ꯌꯦꯡꯉꯣ ꯌꯦꯡꯉꯣ, ꯁꯦ, ꯊꯤꯕꯣꯡꯗꯣ ꯅꯪꯅ ꯊꯥꯛꯄ ꯅꯠꯇꯦ꯫ ꯑꯗꯨꯅꯅꯦ, ꯏꯃꯨꯡ ꯑꯁꯤꯗ ꯑꯩꯅ ꯍꯥꯏꯕ ꯉꯥꯡꯕ ꯋꯥꯁꯦ ꯈꯔꯅꯦ ꯇꯥꯕ ꯇꯥꯏꯅꯦ꯫ ꯃꯤꯅꯥꯏ ꯅꯨꯄꯤꯁꯤꯗꯤ꯫" ꯑꯁꯤ ꯍꯥꯏꯔꯝꯂꯒ ꯏꯃꯨꯡꯗ ꯐꯠ ꯆꯪꯈꯤ꯫ ꯊꯣꯏꯕꯤ ꯋꯥꯍꯩ ꯑꯃꯠꯇ ꯍꯥꯏꯕ ꯉꯝꯗꯦ꯫ ꯇꯨꯃꯤꯟꯅ ꯃꯣꯃꯣꯟꯗꯨꯝ ꯅꯣꯛꯇꯨꯅ ꯋꯥꯏꯔꯝ ꯇꯩꯔꯤꯕꯗꯨ ꯂꯣꯏꯁꯤꯜꯂꯤ꯫ ꯑꯃꯨꯛ ꯏꯃꯨꯡꯗꯒꯤ ꯊꯣꯔꯛꯇꯨꯅ ꯍꯥꯏꯔꯛꯏ, "ꯍꯦ, ꯆꯥꯛꯁꯦ ꯀꯔꯝ ꯀꯥꯟꯗ ꯊꯣꯡꯗꯣꯏꯅꯣ? ꯅꯨꯃꯤꯠꯅ ꯑꯥ ꯋꯥꯇꯣꯟ ꯌꯧꯔ ꯐꯥꯎꯕ ꯆꯥꯛ ꯊꯣꯡꯈꯤꯔꯣꯏ ꯍꯥꯏꯔꯤꯕ꯭ꯔꯣ? ꯅꯠꯇꯦ, ꯅꯪꯒꯤꯁꯦ ꯑꯩꯕꯨ ꯊꯣꯡꯉꯣ ꯍꯥꯏꯔꯤꯕ꯭ꯔꯕ?" "ꯏꯅꯝꯃ, ꯌꯥꯅꯤꯌꯦ, ꯑꯩ ꯑꯗꯨꯝ ꯊꯣꯡꯖꯒꯦ꯫ ꯂꯥꯏꯙꯨꯛꯁꯤꯃꯇꯪ ꯊꯥꯔꯝꯈꯤꯒꯦ, ꯉꯟꯁꯨ ꯉꯜꯂꯤ꯫" "ꯏꯁ, ꯍꯧꯖꯤꯛꯁꯦ ꯉꯜꯂꯤꯒ ꯍꯥꯏꯅꯦ ꯃꯁꯤꯒꯤ ꯃꯤꯅꯥꯏ ꯅꯨꯄꯤꯁꯦ꯫ ꯑꯩꯒꯤ ꯆꯤꯟꯊꯛꯇꯒ ꯋꯥꯒ ꯈꯨꯝꯃꯤꯅꯦ꯫" "ꯏꯅꯝꯃ, ꯀꯩ ꯋꯥꯅꯣꯗ? ꯑꯩꯗꯤ ꯏꯆꯝ ꯆꯝꯅ ꯉꯜꯂꯤꯈꯛ ꯍꯥꯏꯖꯕꯅꯤ꯫ ꯌꯥꯝꯅ ꯂꯥꯟꯅ ꯈꯟꯈ꯭ꯔꯦ ꯏꯅꯝꯃꯅ꯫" "ꯍꯩ, ꯅꯪꯒꯤꯁꯦ ꯑꯩꯕꯨ ꯎꯁꯤꯠꯇ꯭ꯔꯤꯕ ꯍꯥꯏꯕꯗꯨꯔꯥ, ꯍꯥ?" ꯊꯣꯏꯕꯤ ꯇꯨꯃꯤꯟꯅ ꯃꯈꯥ ꯇꯥꯅ ꯈꯨꯝꯂꯨꯗ꯭ꯔꯦ꯫ ꯊꯕꯛ ꯏꯪꯈꯥꯡ ꯂꯣꯏꯅ ꯑꯅꯝꯕ ꯂꯣꯏꯁꯤꯜꯂꯝꯂꯒ ꯆꯥꯛ ꯊꯣꯡꯒꯠꯄ ꯍꯧꯔꯝꯃꯤ꯫ ꯃꯃꯥ ꯃꯦꯝꯃ ꯆꯪꯂꯛꯇꯨꯅ ꯍꯪꯂꯛꯏ, "ꯅꯪꯕꯨ ꯀꯔꯤ ꯏꯟꯁꯥꯡ ꯊꯣꯡꯂꯤꯕꯅꯣ?" "ꯏꯃꯥ, ꯕꯕꯥꯅ ꯎꯇꯤ ꯆꯥꯅꯤꯡꯉꯦ ꯍꯥꯏꯕꯗꯨꯗ ꯎꯇꯤ ꯊꯣꯡꯉꯤ꯫" "ꯐꯔꯦ, ꯐꯔꯦ꯫ ꯑꯗꯣ ꯉꯁꯥꯏ ꯅꯅꯝꯃꯒ ꯑꯃꯨꯛ ꯁꯨꯃꯥꯡ ꯑꯗꯨꯗ ꯂꯥꯎꯅꯔꯤꯕꯗꯨꯅ ꯀꯔꯤ ꯍꯥꯏꯅꯔꯤꯕꯅꯣ?" "ꯏꯃꯥꯅꯅꯦ, ꯍꯥꯏꯗꯧꯕ ꯑꯃꯅ, ꯅꯪꯅ ꯐꯒꯦꯔꯥ ꯐꯔꯣꯏꯔꯥ, ꯆꯨꯝꯒꯦꯔꯥ ꯂꯥꯟꯒꯦꯔꯥ, ꯀꯩꯗꯧꯅꯨꯡꯗ ꯅꯅꯝꯃꯅ ꯉꯥꯡꯕ ꯆꯩꯕꯗꯅꯦ ꯅꯪ ꯈꯨꯝꯕ ꯌꯥꯗꯦꯀꯣ꯫ ꯏꯆꯥꯁꯤꯗꯤ ꯏꯃꯥ ꯂꯣꯏꯅ ꯈꯪꯉꯤ꯫ ꯑꯗꯨꯕꯨ ꯁꯣꯜꯂꯕ ꯅꯄꯥꯒ ꯑꯩꯒꯅ ꯏꯆꯥꯒꯤ ꯁꯤꯃ ꯃꯇꯦꯡ ꯄꯥꯡꯕ ꯍꯦꯛ ꯉꯝꯗꯦ꯫ ꯅꯕꯨꯡ ꯑꯁꯤꯅ ꯁꯨꯔꯒ ꯑꯩꯈꯣꯏ ꯃꯌꯥꯝꯕꯨ ꯊꯥꯛꯂꯤꯕꯅꯤ꯫ ꯅꯅꯝꯃꯅ ꯑꯃꯨꯛ ꯄꯥꯎ ꯇꯝꯊꯣꯛ ꯇꯝꯁꯤꯟ ꯇꯧꯗꯨꯅ ꯅꯕꯨꯡꯅ ꯅꯉꯣꯟꯗ ꯉꯥꯡꯕ ꯆꯩꯕ ꯇꯥꯕꯗꯣ ꯏꯃꯥ ꯇꯥꯕ ꯉꯝꯗꯦ꯫" "ꯍꯣꯏ ꯏꯃꯥ, ꯑꯩ ꯈꯨꯝꯃꯣꯏꯗ꯫" ꯀꯨꯃꯥꯔꯁꯨ ꯆꯪꯂꯛꯇꯨꯅ ꯍꯥꯏꯔꯛꯏ, "ꯏꯆꯥꯗꯤ ꯃꯔꯝ ꯃꯣꯛꯄꯅꯤ꯫ ꯀꯩꯗꯧꯅꯨꯡꯗ ꯏꯊꯛ ꯊꯣꯡꯕꯁꯤꯡꯒ ꯆꯤꯟꯗꯥ ꯄꯥꯎꯗꯥꯅꯗꯨꯅ ꯈꯠꯅ ꯆꯩꯅꯕ ꯇꯧꯔꯣꯏꯗꯕꯅꯤ꯫ ꯅꯪꯕꯨ ꯆꯥꯛꯇꯨꯕꯨ ꯂꯣꯏꯗ꯭ꯔꯤꯕꯣ?" "ꯕꯕꯥ, ꯂꯣꯏꯗꯧꯔꯦ꯫" ꯆꯥꯎꯕ ꯆꯪꯂꯛꯇꯨꯅ ꯍꯥꯏꯔꯛꯏ, "ꯏꯆꯟ, ꯏꯆꯟꯒꯤ ꯉꯁꯤꯒꯤ ꯎꯇꯤꯁꯤꯗꯤ ꯆꯥꯗ꯭ꯔꯤꯉꯩꯗ ꯅꯕꯨꯡꯗꯤ ꯇꯤꯟ ꯌꯣꯠꯂꯦꯍꯦ꯫" "ꯇꯥꯆꯧ, ꯑꯗꯨꯗꯤ ꯃꯌꯥꯝ ꯆꯥꯎꯀꯣ꯫" "ꯆꯥꯗ꯭ꯔꯗꯤ ꯏꯆꯟꯅ ꯊꯣꯡꯕꯕꯣ꯫" ꯊꯣꯏꯕꯤ ꯃꯣꯃꯣꯟ ꯅꯣꯛꯆꯩ꯫ ꯊꯥꯔꯤ ꯆꯥꯎꯕꯒꯤ ꯃꯃꯥꯡꯗꯗꯤ ꯃꯧ ꯑꯐꯕꯤ ꯁꯥꯏ, ꯑꯗꯨꯒ ꯆꯥꯎꯕ ꯂꯩꯇꯕ ꯃꯇꯝꯗꯗꯤ ꯏꯃꯨꯡ ꯑꯁꯤꯗ ꯂꯩꯔꯤꯕ ꯃꯤꯑꯣꯏꯁꯤꯡꯗ ꯈꯠꯅꯕ ꯀꯣꯏꯍꯧ ꯍꯧꯏ꯫ ꯃꯥꯏꯀꯩ ꯑꯃꯔꯣꯝꯗꯅꯤ, ꯑꯇꯣꯞꯄ ꯈꯨꯟ ꯑꯃꯗꯅꯤ꯫ ꯈꯨꯜ ꯑꯁꯤꯁꯨ ꯏꯪꯅ ꯆꯤꯛꯅ ꯂꯩꯕ ꯈꯨꯟ ꯑꯃꯈꯛꯅꯤ꯫ ꯈꯨꯜ ꯑꯁꯤꯗ ꯂꯩꯕ ꯄ꯭ꯔꯙꯥꯟꯃꯅꯤꯒꯤ ꯃꯆꯥꯅꯨꯄꯥ ꯅꯥꯏꯇꯣꯝ ꯄꯣꯛꯆꯕ ꯑꯃ ꯂꯩꯔꯝꯃꯤ꯫ ꯃꯥꯂꯦꯝ ꯑꯁꯤ ꯃꯁꯛ ꯃꯇꯧ ꯐꯖꯩ, ꯊꯕꯛ ꯁꯨꯕ ꯅꯣꯝꯕ ꯌꯥꯝꯅ ꯀꯟꯖꯩ꯫ ꯃꯍꯥꯛꯀꯤꯗꯤ ꯃꯃꯥ ꯂꯩꯈꯤꯗ꯭ꯔꯦ, ꯃꯄꯥ ꯃꯆꯥꯇ ꯂꯩꯕꯅꯤ꯫ "ꯏꯕꯨꯡꯉꯣ, ꯍꯌꯦꯡꯁꯦ ꯅꯪ ꯊꯪꯅꯕ ꯈꯨꯟ ꯑꯁꯣꯝꯗ ꯑꯃꯨꯛꯇ ꯆꯠꯂꯨꯆꯣ꯫ ꯏꯄꯥꯅ ꯍꯟꯗꯛ ꯂꯧ ꯁꯪꯉꯝ ꯑꯃ ꯂꯧꯕꯗꯣ ꯅꯪ ꯑꯃꯨꯛꯇ ꯆꯠꯇꯨꯅ ꯌꯦꯡꯂꯨꯆꯣ꯫ ꯏꯄꯥꯗꯤ ꯊꯕꯛ ꯃꯌꯥꯝ ꯑꯁꯤꯅ ꯌꯦꯡꯕ ꯆꯠꯄ ꯌꯥꯔꯔꯣꯏ꯫ ꯂꯧ ꯍꯨꯟꯕꯒꯤ ꯃꯇꯝꯁꯨ ꯑꯣꯏꯁꯤꯜꯂꯛꯂꯦ꯫" "ꯍꯣꯏ ꯕꯕꯥ, ꯑꯩ ꯍꯌꯦꯡ ꯌꯦꯡꯖꯔꯨꯔꯒꯦ꯫ ꯑꯗꯨꯗ ꯏꯇꯣꯝꯇ ꯍꯦꯛ ꯆꯠꯄꯁꯨ ꯑꯩ ꯇꯜꯂꯤ꯫ ꯃꯔꯨꯞ ꯐꯩꯖꯥꯎꯒ ꯆꯠꯃꯤꯟꯅꯔꯒꯦ꯫ ꯃꯥꯗꯤ ꯂꯣꯏꯅ ꯈꯨꯜ ꯑꯗꯨꯒꯤ ꯃꯤꯑꯣꯏ ꯑꯌꯥꯝꯕꯗꯤ ꯈꯪꯕꯅꯤ꯫" "ꯍꯣꯏ, ꯍꯣꯏ, ꯅꯪꯅ ꯍꯦꯛ ꯐꯅꯕ ꯁꯤꯜꯂꯨ꯫ ꯑꯗꯨꯒꯤ ꯂꯧꯗꯨꯃꯗꯤ ꯅꯪꯅ ꯈꯔ ꯇꯣꯏꯅ ꯍꯦꯛ ꯌꯦꯡꯁꯤꯟꯕ ꯗꯔꯀꯥꯔ ꯇꯥꯏꯀꯣ꯫" ꯑꯁꯤ ꯍꯥꯏꯔꯝꯂꯒ ꯃꯅꯤꯗꯤ ꯆꯠꯈ꯭ꯔꯦ꯫ ꯃꯥꯂꯦꯝ ꯃꯄꯥ ꯍꯦꯛ ꯆꯠꯈꯤꯕꯒ ꯃꯥꯁꯨ ꯐꯃꯨꯡꯗ ꯆꯪꯗꯨꯅ ꯅꯨꯡꯊꯤꯜ ꯑꯁꯤꯗ ꯑꯃꯨꯛ ꯇꯨꯝꯁꯤꯜꯂꯤ꯫ ꯃꯥꯂꯦꯝ ꯊꯕꯛ ꯏꯪꯈꯥꯡꯗ ꯀꯌꯥ ꯑꯋꯥꯕ ꯁꯨꯍꯟꯗꯦ꯫ ꯑꯗꯨ ꯑꯣꯏꯔꯕꯁꯨ ꯃꯤꯒꯤ ꯑꯋꯥꯕ ꯎꯕ ꯌꯥꯗꯕ ꯃꯤꯅꯨꯡꯁꯤ ꯌꯥꯝꯅ ꯆꯥꯎꯕ ꯅꯨꯄꯥ ꯃꯆꯥ ꯑꯃꯅꯤ꯫ ꯃꯍꯥꯛꯀꯤ ꯄꯨꯟꯁꯤꯗ ꯅꯨꯄꯤ ꯑꯉꯥꯡ ꯀꯣꯏꯕ ꯂꯥꯡꯐꯥꯡꯒꯤ ꯋꯥꯈꯜ ꯑꯃꯠꯇ ꯆꯪꯗꯦ꯫ ꯂꯩꯀꯥꯏꯒꯤ ꯃꯤꯑꯣꯏꯁꯤꯡꯁꯨ ꯏꯟꯊꯤ ꯅꯨꯡꯉꯥꯏꯅ ꯄꯨꯟꯗꯦ꯫ ꯃꯥꯅ ꯅꯤꯡꯊꯤꯅ ꯄꯨꯟꯕ ꯃꯃꯥꯟꯅꯕ ꯍꯥꯏꯔꯒꯗꯤ ꯐꯩꯖꯥꯎꯕꯨꯅꯤ꯫ ꯃꯊꯪꯒꯤ ꯅꯨꯃꯤꯠ ꯑꯗꯨꯅꯤ ꯐꯩꯖꯥꯎꯒ ꯃꯥꯂꯦꯝꯒ ꯊꯣꯏꯕꯤꯍꯣꯏꯒꯤ ꯈꯨꯟ ꯑꯗꯣꯝꯗ ꯂꯥꯛꯂꯝꯃꯤ꯫ ꯐꯩꯖꯥꯎꯅ ꯃꯥꯂꯦꯝꯗ, "ꯑꯩꯗꯤ ꯈꯪꯗꯦꯗ, ꯐꯖꯅ ꯃꯈꯣꯏ ꯈꯨꯟꯒꯤ ꯃꯤꯑꯣꯏꯁꯤꯡꯅ ꯍꯥꯏꯅꯕꯗ ꯁꯨꯝ ꯇꯥꯕꯅꯤ꯫ ꯑꯁ, ꯌꯥꯝ ꯍꯩꯅꯔꯣꯏ ꯑꯩꯗꯤ꯫ ꯑꯗꯨꯕꯨ ꯀꯩꯗꯤ ꯎꯄꯥꯏ ꯂꯩ? ꯊꯦꯡꯅꯔꯕꯗꯤ ꯈꯔ ꯍꯩꯁꯤꯡꯅ ꯋꯥ ꯉꯥꯡꯁꯦ꯫ ꯑꯩꯗꯤ ꯁꯦꯟꯖꯥꯎ ꯄꯥꯏ ꯍꯥꯏꯗꯨꯅ ꯃꯤ ꯑꯃꯅ ꯃꯤ ꯑꯃꯗ ꯍꯟꯊꯅ ꯌꯦꯡꯕꯒꯤ ꯊꯕꯛ ꯑꯁꯦ ꯀꯌꯥ ꯄꯥꯝꯗꯦ꯫ ꯑꯗꯨꯕꯨꯗꯤ ꯃꯔꯨꯞꯄꯨꯗꯤ ꯄꯨꯛꯆꯦꯜ ꯁꯦꯡꯅ ꯃꯤꯅꯨꯡꯁꯤ ꯆꯥꯎꯕ ꯃꯔꯨꯞꯅꯤꯗ꯫" ꯃꯥꯂꯦꯝꯒ ꯐꯩꯖꯥꯎꯒꯅ ꯁꯥꯟꯅꯔꯤꯕ ꯋꯥꯔꯤ ꯑꯁꯤ ꯊꯧꯅꯦꯟꯒꯤ ꯋꯥꯔꯤꯅꯤ꯫ ꯃꯈꯣꯏ ꯑꯅꯤ ꯂꯧꯕꯨꯛ ꯑꯗꯨ ꯌꯧꯔꯗꯨꯅ ꯃꯐꯝ ꯑꯗꯨꯕꯨ ꯌꯦꯡꯂꯤ꯫ ꯑꯁꯨꯝ ꯑꯀꯣꯏꯕꯗꯨ ꯌꯦꯡꯂꯛꯄꯗ ꯈꯔ ꯂꯥꯞꯇꯛꯅ ꯅꯨꯄꯤ ꯃꯆꯥ ꯃꯈꯣꯏ ꯑꯍꯨꯝ ꯂꯧꯕꯨꯛ ꯃꯌꯥꯏ ꯑꯗꯨꯗ ꯀꯔꯤꯒꯨꯝꯕ ꯈꯔ ꯈꯨꯟꯕꯒꯨꯝ ꯇꯧꯔꯤ꯫ ꯃꯈꯣꯏꯅ ꯅꯣꯛꯄꯒꯤ ꯃꯈꯣꯜꯁꯨ ꯄꯤꯛꯇꯛꯅ ꯇꯥꯔꯤ꯫ ꯃꯥꯂꯦꯝ ꯌꯦꯡꯂꯤꯕ ꯃꯥꯏꯀꯩ ꯑꯁꯤꯗ ꯑꯁꯨꯝ ꯌꯦꯡꯗꯨꯅ ꯂꯩꯔꯤ꯫ ꯃꯥꯅ ꯌꯦꯡꯂꯤꯕꯗꯨ ꯅꯨꯄꯤ ꯃꯆꯥ ꯑꯍꯨꯝ ꯑꯗꯨꯗ ꯅꯠꯇꯦ, ꯃꯈꯣꯏꯅ ꯇꯧꯔꯤꯕꯗꯨ ꯀꯔꯤꯅꯣ ꯍꯥꯏꯅ ꯈꯪꯅꯤꯡꯗꯨꯅ ꯌꯦꯡꯂꯤꯕꯅꯤ꯫ ꯑꯗꯨꯕꯨ ꯐꯩꯖꯥꯎꯅ ꯎꯔꯗꯨꯅ ꯍꯥꯏꯔꯛꯏ, "ꯀꯩꯅꯣ ꯑꯗꯨꯛ ꯃꯨꯟꯅ ꯌꯦꯡꯂꯤꯕꯗꯨꯕꯣ? ꯅꯠꯇꯦ, ꯅꯨꯄꯤ ꯃꯆꯥ ꯑꯍꯨꯝꯁꯤꯒꯤ ꯃꯔꯛꯇ ꯊꯃꯣꯏꯅ ꯈꯣꯏꯗꯥꯖꯕꯤ ꯅꯨꯄꯤꯒ ꯌꯥꯎꯔꯕ꯭ꯔꯣ ꯍꯥꯏꯕ? ꯑꯁ, ꯅꯪꯁꯤꯁꯨ ꯃꯣꯏꯅ ꯇꯧꯔꯤꯁꯦ ꯀꯔꯤꯅꯣꯅ ꯈꯪꯅꯤꯡꯕꯒꯤ ꯃꯨꯟꯅ ꯌꯦꯡꯖꯕꯅꯤ꯫ ꯅꯠꯇꯦ, ꯅꯪꯁꯤꯅ ꯀꯔꯟ ꯇꯨꯔꯟꯗꯒ ꯎꯔꯒ ꯂꯩꯕ꯭ꯔꯥ ꯈꯪꯗꯦ꯫ ꯑꯣ, ꯃꯈꯣꯏ ꯃꯔꯛ ꯑꯁꯤꯗ ꯃꯣꯏꯔꯥꯡ ꯊꯣꯏꯕꯤꯒꯨꯝ ꯅꯤꯡꯊꯤꯖꯕꯤ ꯊꯣꯏꯕꯤ ꯑꯃ ꯌꯥꯎꯔꯤꯁꯦ, ꯑꯁꯤ ꯄꯥꯝꯕꯒꯤ ꯃꯥꯜꯂꯨꯔꯕ? ꯀꯥꯏꯅꯣ ꯍꯥꯏꯁꯦ? ꯇꯨ, ꯑꯥꯗ ꯃꯇꯥꯏ ꯊꯪꯕꯁꯦ ꯎꯕ꯭ꯔꯥ?" ꯃꯥꯂꯦꯝ ꯊꯣꯏꯕꯤꯗ ꯃꯃꯤꯠ ꯀꯨꯞꯇꯕ ꯃꯈꯩ ꯌꯦꯡꯉꯤ꯫ "ꯃꯃꯤꯡ ꯀꯩ ꯀꯧꯒꯦ?" "ꯊꯣꯏꯕꯤ꯫" ꯃꯥꯂꯦꯝ ꯊꯣꯏꯕꯤꯗ ꯌꯦꯡꯂꯒ ꯑꯗꯨꯃꯛ ꯂꯩꯈ꯭ꯔꯦ꯫ ꯃꯍꯥꯛꯀꯤ ꯊꯃꯣꯏꯗ ꯀꯔꯤ ꯈꯜꯂꯕꯅꯣ ꯈꯪꯗꯦ꯫ "ꯆꯠꯂꯁꯤꯔꯥ ꯌꯨꯝꯗ?" "ꯌꯥꯔꯗ꯭ꯔꯣ ꯍꯟꯕꯕꯣ?" "ꯆꯠꯁꯦ꯫" ꯃꯥꯂꯦꯝꯒ ꯐꯩꯖꯥꯎꯒ ꯃꯈꯣꯏ ꯑꯅꯤꯅ ꯂꯝꯕꯤꯔꯣꯝꯗ ꯆꯠꯄ ꯈꯔ ꯍꯧꯕꯒ ꯅꯨꯄꯤ ꯃꯆꯥ ꯑꯃꯅ ꯀꯧꯔꯛꯂꯝꯃꯤ꯫ ꯀꯧꯔꯛꯂꯤꯕ ꯅꯨꯄꯤ ꯃꯆꯥꯗꯨ ꯑꯇꯩ ꯀꯅꯥꯁꯨ ꯅꯠꯇꯦ, ꯊꯣꯏꯕꯤꯅꯤ꯫ "ꯍꯩꯃꯥ, ꯊꯣꯏꯕꯤꯅꯤꯅꯦ꯫ ꯀꯩꯗꯧꯔꯖꯥꯠꯅꯣ? ꯂꯥꯛꯑꯣ ꯃꯥꯂꯦꯝ꯫" ꯑꯁꯤ ꯍꯥꯏꯔꯒ ꯃꯈꯣꯏ ꯑꯅꯤꯁꯨ ꯊꯣꯏꯕꯤꯍꯣꯏꯒꯤ ꯃꯅꯥꯛ ꯇꯝꯅ ꯂꯥꯛꯏ꯫ "ꯇꯥ ꯐꯩꯖꯥꯎ ꯅꯠꯇ꯭ꯔꯣ?" "ꯃꯥꯅꯦ, ꯈꯪꯗ꯭ꯔꯕꯣ?" ꯑꯕꯦꯅ, "ꯇꯥ ꯐꯩꯖꯥꯎ, ꯇꯨ, ꯊꯣꯏꯕꯤꯒꯤ ꯃꯈꯣꯡꯁꯤꯗ ꯇꯤꯟꯐꯥ ꯑꯃ ꯅꯞꯄꯤ꯫ ꯑꯝꯇ ꯂꯧꯊꯣꯛꯄꯤꯌꯣꯕ꯫" ꯊꯣꯏꯕꯤ ꯀꯤꯕꯅ ꯃꯃꯤꯠ ꯑꯅꯤꯗꯨ ꯀꯟꯅ ꯎꯏꯁꯤꯟꯗꯨꯅ ꯂꯩ꯫ ꯃꯥꯂꯦꯝ ꯃꯗꯨ ꯎꯕꯗ ꯊꯃꯣꯏꯗ ꯀꯔꯤ ꯐꯥꯎꯔꯕꯅꯣ ꯈꯪꯗꯦ꯫ ꯆꯪꯁꯤꯟꯗꯨꯅ ꯇꯤꯟꯐꯥ ꯅꯞꯄꯤꯕ ꯑꯗꯨꯕꯨ ꯂꯧꯊꯣꯛꯏ꯫ ꯊꯣꯏꯕꯤ ꯃꯤꯀꯨꯞ ꯑꯁꯤ ꯐꯥꯎꯕ ꯃꯃꯤꯠ ꯄꯥꯡꯂꯛꯇꯦ꯫ ꯐꯩꯖꯥꯎꯅ ꯂꯛꯅꯔꯛꯏ꯫ "ꯊꯣꯏꯕꯤ, ꯇꯤꯟꯐꯥ ꯂꯧꯊꯣꯛꯈ꯭ꯔꯦ, ꯃꯤꯠ ꯄꯥꯡꯉꯨ, ꯅꯣꯡꯉꯥꯜꯂꯦꯅꯦ꯫" ꯊꯣꯏꯕꯤ ꯃꯃꯤꯠ ꯑꯅꯤꯗꯨ ꯐꯠ ꯄꯥꯡꯊꯣꯔꯛꯏ꯫ ꯏꯀꯥꯏꯔꯞ ꯇꯧꯅ ꯅꯣꯛꯁꯤꯜꯂꯛꯏ꯫ ꯑꯗꯨ ꯎꯔꯒ ꯃꯥꯂꯦꯝꯅ ꯇꯞꯅ ꯍꯥꯏꯔꯛꯏ, "ꯅꯈꯣꯏꯅ ꯐꯥꯔꯤꯕꯁꯤꯕꯨ ꯀꯩꯅꯣ? ꯉꯥꯔꯣ?" ꯑꯕꯦꯅ ꯑꯣꯏꯅ ꯈꯨꯝꯂꯛꯏ, "ꯉꯥꯒ ꯊꯔꯣꯏꯒꯅꯤ꯫ ꯅꯪ ꯂꯩꯈꯤꯒꯦ ꯍꯥꯏꯔꯣ? ꯁꯦ, ꯃꯌꯥꯝ ꯇꯝꯕꯤꯒꯦ, ꯂꯩꯈ꯭ꯔꯣ꯫ ꯑꯩꯈꯣꯏ ꯏꯇꯥ ꯊꯣꯏꯕꯤꯗꯤ ꯑꯁꯨꯝꯅ ꯐꯥꯕ ꯈꯨꯗꯤꯡꯒꯤ ꯌꯣꯟꯊꯣꯛꯄꯅꯤ꯫" "ꯑꯦ, ꯆꯥꯔꯣꯏꯗ꯭ꯔꯣ ꯍꯥꯏꯁꯦ?" "ꯁꯤ ꯆꯥꯔꯗꯤ ꯄꯩꯁꯥꯗꯤ ꯀꯗꯥꯏꯗꯒꯤ ꯐꯪꯅꯤ?" ꯃꯥꯂꯦꯝ ꯊꯣꯏꯕꯤꯗ ꯃꯨꯟꯅ ꯌꯦꯡꯂꯛꯏ꯫ ꯑꯗꯨꯝꯅ ꯌꯦꯡꯕꯗ ꯈꯪꯕ ꯉꯝꯂꯦ, ꯃꯥꯂꯦꯝꯅ ꯊꯣꯏꯕꯤꯒꯤ ꯃꯥꯏꯊꯣꯡ ꯑꯗꯨꯗ ꯌꯦꯡꯕꯗ ꯊꯃꯣꯏꯗ ꯂꯣꯠꯁꯤꯜꯂꯒ ꯊꯝꯂꯤꯕ ꯑꯋꯥꯕꯒꯤ ꯃꯃꯤ ꯑꯗꯨ꯫ ꯃꯥꯂꯦꯝ ꯂꯨꯄꯥ 40 ꯂꯧꯊꯣꯛꯂꯒ ꯄꯤ꯫ ꯊꯣꯏꯕꯤ ꯂꯧꯕ ꯉꯝꯗ꯭ꯔꯦ꯫ ꯑꯕꯦꯅ, "ꯍꯩꯃꯥ, ꯌꯥꯝꯃꯟꯈ꯭ꯔꯦ꯫ ꯉꯥꯁꯤꯒ ꯊꯔꯣꯏꯁꯤꯒꯗ ꯂꯨꯄꯥ 25 ꯄꯤꯒꯗꯕꯅꯤ꯫ 15 ꯍꯦꯟꯖꯤꯜꯂꯛꯏ꯫" "ꯌꯥꯅꯤꯗ, ꯏꯆꯟꯈꯣꯏꯅ ꯋꯥꯅ ꯈꯨꯟꯖꯔꯒ ꯁꯦ, ꯑꯗꯨꯝ ꯂꯣꯏꯅ ꯂꯧꯁꯤꯜꯂꯨ꯫ ꯃꯇꯨꯡ ꯇꯥꯕꯗꯁꯨ ꯑꯗꯨꯝ ꯑꯩꯅ ꯂꯧꯗꯣꯏꯅꯤ, ꯊꯦꯡꯅꯔꯗꯤ꯫ ꯁꯤꯗ ꯈꯔ ꯇꯣꯏꯅꯁꯨ ꯂꯥꯛꯑꯗꯣꯏꯅꯤ, ꯈꯪꯅꯁꯦ ꯑꯩꯈꯣꯏ꯫" "ꯍꯩꯃꯥ, ꯅꯠꯇꯦ, ꯏꯕꯨꯡꯕꯨ ꯀꯔꯤ ꯃꯤꯡ ꯀꯧꯕꯤꯕꯒꯦ?" "ꯃꯥꯂꯦꯝ, ꯊꯪꯅꯕ ꯈꯨꯜ ꯑꯁꯤꯗꯒꯤꯅꯤ꯫ ꯃꯐꯝ ꯑꯁꯤꯗ ꯍꯟꯗꯛꯇ ꯑꯩꯈꯣꯏꯒꯤ ꯂꯧ ꯅꯧꯅ ꯑꯃ ꯂꯩꯔꯤ꯫ ꯇꯨ, ꯑꯁꯤꯒꯤ ꯂꯧꯐꯝ ꯑꯁꯦ ꯑꯩꯈꯣꯏꯒꯤꯅꯤ꯫" "ꯑꯣ, ꯑꯁꯤꯗꯤ ꯑꯩꯈꯣꯏ ꯕꯥꯖꯤꯒꯤ ꯍꯟꯗꯛ ꯌꯣꯟꯊꯣꯛꯈꯤꯕ ꯂꯧꯐꯝꯗꯨꯅꯤꯅꯦ꯫ ꯑꯩꯒꯤ ꯃꯤꯡꯅ ꯑꯕꯤ, ꯑꯗꯨꯒ ꯃꯥꯒꯤꯅ ꯊꯣꯏꯕꯤ꯫ ꯉꯁꯥꯏꯗꯒꯤ ꯅꯣꯛꯈꯤ ꯅꯣꯛꯈꯤ ꯇꯥꯔꯒ ꯂꯩꯔꯤꯕꯁꯤꯅ ꯊꯣꯏꯅꯨ ꯀꯧꯕꯅꯤ꯫" ꯊꯣꯏꯅꯨ ꯉꯁꯥꯏ ꯃꯈꯩ ꯇꯨꯃꯤꯟꯅ ꯃꯣꯃꯣꯟ ꯅꯣꯛꯇꯨꯅ ꯐꯩꯖꯥꯎꯗ ꯌꯦꯡꯂꯝꯕꯅꯤ꯫ ꯑꯕꯦꯅ ꯃꯥꯕꯨ ꯃꯤꯡ ꯄꯟꯗꯨꯅ ꯍꯥꯏꯔꯛꯄꯗꯨꯗ ꯈꯪꯄ꯭ꯔꯦꯛ ꯈꯪꯗꯨꯅ ꯍꯥꯏꯔꯛꯏ, "ꯏꯁ, ꯀꯔꯤꯅꯣ? ꯇꯥ ꯐꯩꯖꯥꯎꯕꯨꯗꯤ ꯈꯪꯉꯤꯗ ꯍꯥꯟꯅꯗꯒꯤ꯫ ꯑꯗꯨꯗ ꯁꯨꯝ ꯀꯧꯅ ꯉꯥꯡꯅꯅ ꯄꯥꯛ ꯇꯧꯅꯗꯕꯒꯤ ꯋꯥꯅꯤ꯫ ꯁꯤꯗꯩꯗꯤ ꯑꯗꯨꯝ ꯊꯦꯡꯅꯕ ꯈꯨꯗꯤꯡ ꯀꯧꯅꯔꯗꯣꯏꯅꯤ꯫ ꯑꯩꯈꯣꯏꯁꯨ ꯍꯟꯈ꯭ꯔꯒꯦ ꯑꯗꯨꯗꯤ꯫" ꯊꯣꯏꯕꯤꯗ ꯍꯥꯏꯐꯦꯠ ꯌꯦꯡꯂꯛꯏ, ꯊꯣꯏꯕꯤꯁꯨ ꯌꯦꯡꯂꯛꯏ꯫ ꯃꯤꯠꯆꯥꯟꯅꯕ ꯉꯝꯗꯦ, ꯐꯠ ꯂꯩꯊꯣꯛꯈꯤ꯫ ꯃꯥꯂꯦꯝꯒ ꯐꯩꯖꯥꯎꯒ ꯍꯦꯛ ꯆꯠꯈꯤꯕꯒ ꯊꯣꯏꯕꯤꯗꯤ ꯁꯣꯔ ꯃꯄꯤ ꯑꯃ ꯆꯅꯤꯡ ꯇꯥꯅ ꯍꯣꯟꯗꯣꯛꯏ꯫ ꯃꯇꯧ ꯑꯗꯨ ꯎꯔꯒ ꯊꯣꯏꯅꯨꯅ, "ꯀꯩꯅꯣ? ꯀꯩꯗꯧꯔꯒꯦ ꯅꯪꯅ?" "ꯑꯁ, ꯃꯥꯂꯦꯝ ꯍꯥꯏꯕꯁꯦ ꯐꯖꯩꯅꯦ꯫" ꯊꯣꯏꯕꯤꯅ, "ꯅꯣꯏꯁꯤꯗꯤ, ꯑꯩꯗꯤ ꯃꯥꯒꯤ ꯃꯤꯠꯌꯦꯡꯗꯣ ꯁꯣꯔ ꯍꯣꯟꯐꯝ ꯐꯥꯎꯕ ꯈꯪꯖꯤꯜꯂꯛꯇ꯭ꯔꯕꯅꯤ꯫ ꯑꯗꯣ ꯌꯨꯝꯗ ꯑꯩꯈꯣꯏꯁꯨ ꯍꯟꯈ꯭ꯔꯁꯤ꯫" ꯃꯈꯣꯏ ꯑꯍꯨꯝꯁꯨ ꯌꯨꯝꯂꯣꯝꯗ ꯍꯜꯂꯛꯏ꯫ ꯊꯣꯏꯕꯤꯅ ꯃꯌꯨꯝ ꯌꯧꯔꯛꯄꯗ ꯊꯣꯡꯂꯦꯟꯗꯨ ꯃꯈꯣꯏꯒꯤ ꯃꯥꯡꯒꯣꯟꯗ ꯐꯝꯗꯨꯅ ꯂꯩꯔꯝꯃꯤ꯫ ꯃꯗꯨ ꯎꯕꯗ ꯊꯣꯏꯕꯤ ꯇꯤꯡꯕꯤ ꯀꯥꯡꯂꯛꯏ꯫ ꯃꯆꯤꯟꯗꯨ ꯁꯨꯛꯇꯣꯛꯂꯒ ꯊꯣꯡꯂꯦꯟꯅ ꯎꯗ꯭ꯔꯤꯉꯩ ꯌꯦꯅꯈꯥꯔꯣꯝꯗ ꯂꯣꯟꯅ ꯆꯠꯍꯧꯔꯒꯦ ꯍꯥꯏꯅ ꯇꯨꯃꯤꯟꯅ ꯆꯠꯂꯤ꯫ ꯇꯧꯔꯤꯕ ꯃꯇꯧ ꯑꯗꯨ ꯊꯥꯔꯤꯛꯅ ꯎꯔꯗꯨꯅ ꯀꯧꯔꯛꯏ, "ꯏꯅꯝꯃꯒꯤ ꯊꯣꯏꯕꯤ, ꯅꯪ ꯍꯜꯂꯛꯑꯕꯣ? ꯂꯥꯎꯅꯦ ꯏꯅꯝꯃꯒꯤ ꯅꯥꯛꯇ꯫ ꯇꯨ, ꯁꯤꯗ ꯂꯥꯛꯏꯕꯁꯦ ꯀꯅꯥ ꯃꯥꯜꯂꯤ? ꯊꯣꯡꯂꯦꯟꯁꯦ ꯈꯨꯟ ꯑꯁꯤꯗꯗꯤ ꯄꯩꯁꯥ ꯄꯥꯏꯕꯗ ꯃꯃꯤꯡ ꯆꯠꯂꯤꯕꯅꯤ꯫ ꯅꯪ ꯂꯥꯛꯄ ꯉꯥꯏꯔꯝꯂꯤꯕꯅꯤ ꯑꯩꯈꯣꯏ꯫ ꯅꯪꯒꯤ ꯅꯨꯡꯉꯥꯏꯕ ꯄꯥꯎ ꯑꯃ ꯇꯝꯕꯤꯒꯦ ꯏꯅꯝꯃꯅ꯫" ꯊꯣꯏꯕꯤ ꯋꯥꯈꯜꯗ ꯑꯁꯨꯝꯅ ꯈꯜꯂꯤ, "ꯀꯩꯅꯣ, ꯑꯩꯈꯣꯏ ꯏꯅꯝꯃꯁꯦ ꯈꯣꯟꯖꯦꯜꯒꯁꯦ ꯌꯥꯝ ꯃꯦꯡꯅ ꯉꯥꯡꯂꯛꯏꯗ꯫ ꯑꯁꯤꯒꯤ ꯊꯣꯡꯂꯦꯟ ꯍꯥꯏꯕ ꯇꯝꯅꯔꯥꯏ ꯃꯥꯟꯕ ꯑꯁꯤꯅ ꯀꯔꯤ ꯀꯔꯤꯒ ꯍꯥꯏꯖꯤꯜꯂꯕꯖꯥꯠꯅꯣ?" ꯆꯪꯗ ꯌꯥꯗ꯭ꯔꯗꯨꯅ ꯊꯣꯏꯕꯤ ꯇꯟꯅ ꯇꯟꯅ ꯆꯪꯂꯛꯂꯝꯃꯤ꯫ ꯊꯣꯏꯕꯤꯗ ꯃꯨꯟꯅ ꯌꯦꯡꯉꯤ ꯊꯣꯡꯂꯦꯟ ꯃꯣꯃꯣꯟꯒ ꯅꯣꯛꯂꯒ, ꯏꯀꯥꯏꯔꯞꯀꯁꯨ ꯇꯧꯔꯤ ꯃꯇꯧ ꯑꯗꯨ꯫ ꯊꯣꯏꯕꯤꯅꯗꯤ ꯍꯟꯅ ꯌꯦꯡꯂꯛꯇꯦ꯫ ꯊꯥꯔꯤꯛ ꯊꯣꯏꯕꯤꯒꯤ ꯃꯁꯝ ꯑꯁꯥꯡꯕꯗꯨ ꯅꯤꯡꯊꯤꯅ ꯄꯨꯟꯕꯤꯗꯨꯅ ꯍꯥꯏꯔꯛꯏ, "ꯌꯦꯡꯉꯣꯏ, ꯊꯣꯡꯂꯦꯟ ꯂꯥꯛꯏꯁꯦ ꯑꯇꯩꯒꯤ ꯅꯠꯇꯦ, ꯅꯪꯕꯨ ꯄꯥꯝꯃꯤ ꯅꯨꯡꯁꯤ ꯍꯥꯏꯔꯤꯕꯅꯤ꯫ ꯅꯪꯅꯦ ꯃꯉꯣꯟꯗ ꯂꯩꯔꯕꯗꯤ ꯅꯈꯨꯠꯇ ꯍꯥꯝꯂꯒ ꯆꯥꯗꯣꯏꯅꯤꯀꯣ꯫" ꯊꯣꯏꯕꯤ ꯃꯃꯥ ꯃꯄꯥꯅ ꯇꯨꯃꯤꯟꯅ ꯐꯝꯗꯨꯅ ꯂꯩꯔꯤꯕꯗꯨꯗ ꯃꯨꯟꯅ ꯌꯦꯡꯂꯛꯏ꯫ ꯃꯕꯨꯡ ꯆꯥꯎꯔꯦꯟꯁꯨ ꯂꯩꯔꯤ꯫ ꯊꯥꯔꯤꯛꯇꯤ ꯃꯣꯃꯣꯟ ꯅꯣꯛꯂꯒ ꯃꯈꯥ ꯑꯃꯨꯛ ꯇꯥꯔꯛꯏ꯫ "ꯏꯃꯨꯡ ꯑꯁꯤꯅ ꯅꯨꯡꯉꯥꯏ ꯌꯥꯏꯐꯕ ꯑꯃ ꯑꯣꯏꯔꯝꯂꯕꯗꯤ ꯈꯔꯁꯨ ꯐꯒꯅꯤ꯫ ꯑꯩꯈꯣꯏꯒꯤꯅꯦ, ꯂꯧ ꯃꯆꯥ ꯑꯃ ꯏꯃꯥ ꯄꯥꯕꯒꯤ ꯂꯥꯌꯦꯡꯕꯗ ꯊꯣꯡꯂꯦꯟꯅ ꯕꯟꯗꯣꯞ ꯊꯝꯈꯤꯕꯗꯣ ꯅꯪ ꯅꯤꯡꯁꯤꯡꯂꯤꯕ꯭ꯔꯥ? ꯑꯗꯣ ꯑꯩꯈꯣꯏꯅ ꯍꯟꯕ ꯉꯝꯂꯔꯣꯏ꯫ ꯅꯕꯨꯡꯅꯁꯨ ꯍꯟꯅꯕꯗꯤ ꯌꯥꯝꯅ ꯀꯟꯅ ꯍꯣꯠꯅꯕꯅꯤ꯫ ꯏꯃꯨꯡ ꯑꯁꯤꯅ ꯂꯩꯇꯕꯅ ꯍꯦꯟꯖꯤꯜꯂꯛꯄꯅ ꯂꯧꯐꯝ ꯑꯁꯦ ꯃꯤꯒꯤ ꯑꯣꯏꯈꯤꯕ ꯇꯥꯔꯦ꯫ ꯊꯣꯏꯕꯤ, ꯑꯩꯈꯣꯏꯒꯤ ꯏꯃꯨꯡꯒꯤ ꯑꯋꯥꯕꯁꯦ ꯊꯣꯡꯂꯦꯟꯅ ꯎꯕꯤꯔꯕ ꯃꯥꯜꯂꯤ꯫ ꯃꯥꯁꯨ ꯄꯥꯈꯪꯅꯤꯗꯣ꯫ ꯏꯀꯥꯏ ꯏꯀꯤ ꯊꯥꯗꯣꯛꯄ ꯃꯈꯩ ꯅꯪꯕꯨ ꯃꯥꯒꯤ ꯂꯣꯏꯅꯕꯤ ꯑꯣꯏꯖꯔꯒꯦ ꯍꯥꯏꯅ ꯏꯃꯥ ꯄꯥꯕꯒꯤ ꯃꯈꯣꯡ ꯄꯥꯏꯗꯨꯅ ꯈꯨꯔꯨꯝꯃꯤ꯫ ꯂꯧꯐꯝ ꯑꯁꯤꯁꯨ ꯍꯟꯗꯣꯛꯂꯒꯦ ꯍꯥꯏꯔꯤ꯫ ꯊꯣꯏꯕꯤ, ꯅꯪ ꯌꯥꯗꯕ ꯌꯥꯔꯣꯏꯀꯣ꯫ ꯊꯣꯡꯂꯦꯟ ꯂꯩꯔꯤꯕꯁꯤꯗ ꯑꯝꯇ ꯅꯪ ꯌꯥꯔꯦ ꯍꯥꯏꯕ ꯋꯥꯍꯩ ꯑꯗꯣ ꯍꯥꯏꯌꯨ ꯏꯅꯝꯃꯗ꯫" ꯊꯣꯏꯕꯤ ꯋꯥꯐꯝ ꯑꯗꯨ ꯇꯥꯕꯗ ꯁꯥꯎꯅꯤꯡꯕꯅ ꯂꯣꯏꯔꯦ꯫ ꯃꯃꯥ ꯃꯄꯥ ꯃꯕꯨꯡꯗ ꯋꯥꯔꯧꯅ ꯌꯦꯡꯂꯛꯏ꯫ ꯊꯣꯡꯂꯦꯟꯗꯁꯨ ꯌꯦꯡꯂꯛꯏ꯫ ꯊꯣꯡꯂꯦꯟꯗꯨ ꯅꯣꯛꯐꯦꯠ ꯇꯧꯅ ꯌꯦꯡꯂꯛꯏ꯫ ꯊꯣꯏꯕꯤ ꯑꯐ ꯐꯠꯇ ꯀꯔꯤꯃꯠꯇ ꯈꯟꯊꯗ ꯑꯁꯥꯎꯕꯅ ꯍꯦꯟꯃꯟꯈꯤꯕꯅ ꯑꯁꯨꯝꯅ ꯍꯥꯏꯔꯛꯂꯝꯃꯤ, "ꯏꯅꯝꯃ, ꯑꯩꯍꯥꯛ ꯋꯥꯐꯝ ꯑꯁꯤꯒꯤ ꯑꯣꯏꯔꯕꯗꯤ ꯑꯩ ꯌꯥꯕ ꯉꯝꯂꯣꯏ꯫ ꯂꯧꯐꯝ ꯑꯗꯨꯒꯤ ꯈꯜꯂꯒ ꯃꯇꯝ ꯈꯔꯗ ꯉꯥꯏꯕꯤꯈꯣ꯫ ꯇꯥ ꯊꯣꯡꯂꯦꯟ, ꯅꯆꯟꯅ ꯁꯣꯏꯗꯅ ꯁꯤꯡꯅꯕ ꯍꯣꯠꯅꯒꯦ꯫ ꯑꯩꯒꯤ ꯑꯄꯪꯕ ꯏꯃꯥ ꯄꯥꯕꯗ ꯃꯣꯏꯊꯦꯝ ꯇꯧꯕꯤꯅꯨ꯫ ꯇꯥꯆꯧ, ꯑꯩꯈꯣꯏꯅꯤ ꯆꯪꯗꯨꯅ ꯊꯕꯛ ꯁꯨꯒꯦ꯫ ꯂꯨꯍꯣꯡꯕꯒꯤ ꯋꯥꯐꯝ ꯑꯁꯤꯗꯤ ꯑꯩ ꯌꯥꯕ ꯉꯝꯂꯣꯏ꯫ ꯂꯧꯐꯝ ꯑꯗꯣ ꯂꯧꯒꯦꯁꯨ ꯂꯧꯖꯈꯣ꯫" ꯊꯥꯔꯤꯛ ꯊꯣꯏꯕꯤꯒꯤ ꯋꯥꯍꯩ ꯑꯁꯤꯗ ꯁꯥꯎꯒꯠꯂꯛꯏ꯫ "ꯍꯦ, ꯑꯉꯥꯡ ꯅꯪꯅ ꯀꯔꯤ ꯈꯪꯗꯅ? ꯂꯧꯐꯝ ꯑꯁꯦ ꯍꯦꯛꯇ ꯇꯔꯥꯏ ꯇꯔꯥꯏꯅ ꯃꯤꯉꯣꯟꯗ ꯄꯤꯊꯣꯛꯈꯤꯕ ꯌꯥꯕ꯭ꯔꯣ? ꯏꯕꯦꯝꯃ, ꯅꯪꯗꯤ ꯏꯃꯨꯡ ꯑꯁꯤꯒꯤ ꯑꯋꯥꯕꯁꯦ ꯀꯔꯤꯝꯇ ꯍꯦꯛ ꯈꯪꯗꯕ꯭ꯔꯥ? ꯑꯩꯈꯣꯏꯅ ꯋꯥꯔꯤꯕꯁꯦ ꯅꯪꯗꯤ ꯈꯪꯂꯣꯏꯗꯣ꯫ ꯂꯧꯐꯝ ꯃꯆꯥꯁꯦ ꯂꯩꯕꯒꯤꯅꯤ ꯅꯪꯅꯒ ꯊꯤꯕꯣꯡ ꯆꯥꯕ ꯐꯪꯂꯤꯕꯁꯦ ꯅꯕꯨꯛ ꯊꯟꯅ꯫" "ꯏꯅꯝꯃ꯫" ꯆꯥꯎꯕ ꯊꯣꯏꯕꯤꯗ ꯆꯩꯍꯜꯂꯛꯏ꯫ "ꯍꯩ, ꯑꯉꯥꯡꯅ ꯑꯗꯨꯛ ꯌꯥꯝꯅ ꯅꯆꯤꯟ ꯅꯌꯥ ꯀꯜꯂꯤꯕꯗꯨꯕꯨ ꯀꯔꯤꯒꯤꯅꯣ, ꯍꯥ? ꯅꯣꯏ ꯃꯤ ꯑꯃ ꯂꯩꯔꯤ ꯍꯥꯏꯕꯒꯤ ꯀꯔꯤꯃꯠꯇ ꯅꯃꯥꯏ ꯅꯃꯥꯏꯁꯤꯡꯗꯣ ꯏꯀꯥꯏꯕ ꯈꯪꯗ꯭ꯔꯕꯣ? ꯆꯪꯈ꯭ꯔꯣ ꯏꯃꯨꯡꯗ ꯂꯣꯏꯅ꯫" ꯊꯥꯔꯤꯛꯇꯤ ꯐꯦꯠ ꯂꯥꯎꯔꯒ ꯆꯪꯈꯤ꯫ ꯊꯣꯏꯕꯤ ꯃꯄꯤꯔꯥ ꯆꯦꯟꯅ ꯑꯃꯨꯛꯇꯪ ꯃꯃꯥ ꯃꯄꯥꯗ ꯌꯦꯡꯂꯝꯂꯒ ꯆꯪꯈꯤ꯫ ꯃꯃꯥ ꯃꯄꯥꯗꯤ ꯇꯧꯔꯤꯕꯁꯤꯗ ꯋꯥꯍꯩ ꯑꯃꯠꯇ ꯍꯥꯏꯕ ꯉꯝꯗ꯭ꯔꯦ꯫ ꯆꯥꯎꯕꯅ ꯊꯣꯡꯂꯦꯟꯗ ꯑꯁꯨꯝꯅ ꯍꯥꯏꯔꯛꯂꯝꯃꯤ, "ꯊꯣꯡꯂꯦꯟ, ꯋꯥꯐꯝ ꯑꯁꯤ ꯅꯣꯡ ꯅꯤꯅꯤꯇ ꯑꯩꯈꯣꯏ ꯈꯟꯅꯔꯛꯈꯤꯒꯦ꯫ ꯉꯁꯤꯒꯤꯗꯤ ꯅꯪ ꯍꯟꯈ꯭ꯔꯣ꯫" ꯊꯣꯡꯂꯦꯟꯁꯨ ꯍꯣꯏ ꯍꯥꯏꯗꯨꯅ ꯌꯨꯝ ꯑꯗꯨꯗꯒꯤ ꯊꯣꯔꯛꯂꯝꯃꯤ꯫ ꯆꯥꯎꯕꯁꯨ ꯍꯣꯏ ꯃꯥꯏ ꯍꯥꯏꯔꯝꯗꯕꯤ ꯃꯊꯥ ꯁꯥꯅ ꯊꯣꯡꯒꯥꯜꯂꯣꯝꯗ ꯊꯣꯛꯈꯤ꯫ ꯃꯦꯝꯃ ꯅꯨꯡꯉꯥꯏꯇꯅ, "ꯃꯈꯣꯏ ꯕꯕꯥ ꯀꯝꯗꯧꯅꯤ?" "ꯃꯃꯥ, ꯈꯪꯗ꯭ꯔꯦ꯫ ꯑꯩꯁꯤꯅ ꯊꯕꯛ ꯏꯪꯈꯥꯡ ꯁꯨꯕ ꯅꯣꯝꯕ ꯉꯝꯂꯕꯗꯤ ꯑꯁꯨꯝꯅ ꯇꯧꯔꯝꯂꯣꯏ꯫ ꯑꯩꯈꯣꯏꯅ ꯂꯧꯐꯝ ꯍꯟꯕ ꯉꯝꯗ꯭ꯔꯒ ꯃꯔꯥꯟ ꯀꯔꯤꯝꯇ ꯂꯩꯖꯗꯕ ꯏꯆꯥꯁꯤꯗ ꯇꯧꯔꯤꯕꯁꯦ ꯑꯩ ꯄꯥꯝꯗꯦ꯫ ꯂꯨꯍꯣꯡꯕ ꯍꯥꯏꯕꯁꯦ ꯄꯨꯟꯁꯤꯒꯤꯅꯤ꯫ ꯉꯝꯗ꯭ꯔꯦ ꯍꯥꯏꯗꯨꯅ ꯑꯁꯨꯝꯅ ꯂꯩꯕꯁꯦ ꯌꯥꯔꯣꯏ꯫ ꯑꯩ ꯉꯝꯗ꯭ꯔꯕꯁꯨ ꯉꯝꯗꯅ ꯀꯩꯊꯦꯜ ꯆꯠꯇꯨꯅ ꯍꯤꯟꯖꯥꯡ ꯅꯥꯄꯤ ꯌꯣꯟꯕ ꯆꯠꯂꯒꯦ꯫ ꯑꯥ ꯇꯥꯟꯅ ꯆꯠꯂꯨꯗ꯭ꯔꯕꯁꯨ ꯑꯩꯈꯣꯏ ꯊꯣꯡꯒꯥꯟ ꯑꯁꯤꯗ ꯌꯣꯟꯕꯁꯨ ꯌꯥꯅꯤꯗ꯫" "ꯑꯗꯨꯝꯅ ꯍꯦꯛ ꯇꯧꯔꯁꯤ꯫ ꯑꯩꯁꯨ ꯂꯧ ꯃꯇꯝꯅꯤꯅ ꯀꯅꯥ ꯀꯅꯥꯒꯤ ꯂꯧꯕꯨꯛꯇ ꯀꯨꯝꯕ ꯌꯥꯎꯒꯦ ꯍꯥꯏꯔꯒꯦ꯫ ꯊꯕꯛ ꯏꯪꯈꯥꯡ ꯁꯨꯔꯒꯦ꯫" ꯑꯁꯨꯝꯅ ꯅꯨꯃꯤꯠ ꯑꯁꯤꯗꯒꯤ ꯊꯣꯏꯕꯤꯒꯤ ꯃꯃꯥꯒ ꯃꯄꯥꯒ ꯊꯕꯛ ꯏꯪꯈꯥꯡ ꯅꯤꯡꯊꯤꯅ ꯁꯨꯕ ꯉꯝꯗ꯭ꯔꯕ ꯑꯍꯜ ꯑꯅꯤ ꯑꯁꯤ ꯊꯕꯛ ꯁꯨꯕ ꯍꯧꯔꯛꯂꯝꯃꯤ꯫ ꯆꯥꯎꯕꯁꯨ ꯎꯅ ꯎꯅ ꯃꯃꯥ ꯃꯄꯥꯅ ꯇꯧꯔꯤꯕꯁꯤ ꯀꯔꯤꯁꯨ ꯍꯥꯏꯔꯨꯗ꯭ꯔꯦ, ꯎꯁꯤꯟꯅꯈꯤꯗ꯭ꯔꯦ꯫ ꯊꯥꯔꯤꯛꯁꯨ ꯊꯣꯏꯕꯤ ꯎꯕ ꯈꯨꯗꯤꯡꯒꯤ ꯊꯣꯡꯂꯦꯟꯒ ꯂꯨꯍꯣꯡꯅꯕ ꯀꯟꯅ ꯍꯥꯏ꯫ ꯌꯥꯗꯦ ꯍꯥꯏꯗꯨꯅ ꯐꯨꯕ ꯆꯩꯕ ꯐꯥꯎꯕ ꯌꯥꯎꯔꯕꯅꯤ꯫ ꯊꯣꯏꯕꯤ ꯀꯞ ꯀꯞꯇꯨꯅ ꯃꯥꯅ ꯍꯦꯛ ꯒ꯭ꯌꯥꯟ ꯇꯥꯔꯛꯄꯗꯒꯤ ꯉꯁꯤ ꯐꯥꯎꯕ ꯅꯨꯡꯉꯥꯏꯅ ꯌꯨꯝ ꯑꯁꯤꯗ ꯃꯅꯤꯡ ꯇꯝꯅ ꯂꯩꯖꯕ ꯐꯪꯂꯛꯇ꯭ꯔꯤ꯫ ꯊꯣꯡꯂꯦꯟ, ꯏꯀꯥꯏ ꯈꯪꯗꯕꯒꯤ ꯍꯤꯗꯥꯛ ꯂꯩꯇꯦ ꯍꯥꯏꯕꯗꯨꯅꯤ꯫ ꯑꯇꯩꯗ ꯍꯥꯏꯔꯕꯗꯤ ꯌꯥꯔꯣꯏ ꯈꯟꯗꯨꯅ ꯊꯥꯔꯤꯛꯇ ꯑꯣꯏꯅ ꯌꯥꯅꯕ ꯍꯥꯏꯔꯝꯃꯤ꯫ ꯂꯣꯟꯅ ꯊꯥꯔꯤꯛꯇ ꯁꯅꯥ ꯂꯨꯄꯥ ꯁꯦꯟꯁꯨ ꯄꯤꯔꯝꯃꯤ꯫ ꯊꯥꯔꯤꯛ ꯃꯁꯤꯗꯒꯤ ꯊꯣꯏꯕꯤ ꯑꯁꯤ ꯊꯣꯡꯂꯦꯟꯗ ꯄꯤꯗꯗꯤ ꯄꯤꯔꯒꯦ ꯈꯟꯅ ꯏꯃꯨꯡ ꯑꯁꯤꯗ ꯆꯥꯎꯕ ꯈꯪꯍꯟꯗ ꯊꯣꯏꯕꯤꯗ ꯃꯃꯥ ꯃꯄꯥꯗ ꯑꯣꯠꯄ ꯅꯩꯕ ꯍꯧꯔꯛꯂꯝꯃꯤ꯫ "ꯃꯤꯅꯥꯏ ꯅꯨꯄꯤ, ꯅꯪꯕꯨ ꯅꯄꯨꯟꯁꯤꯗꯣ ꯅꯨꯡꯉꯥꯏꯅ ꯑꯥꯗ ꯂꯩꯖꯧ ꯍꯥꯏꯕꯅꯤꯅꯦ, ꯅꯈꯨꯠꯇ ꯍꯥꯝꯃꯒ꯫ ꯏꯃꯨꯡ ꯑꯁꯤꯁꯨ ꯈꯔ ꯈꯖꯤꯛꯇꯤ ꯅꯨꯡꯉꯥꯏꯅ ꯂꯩꯅꯕ꯫ ꯃꯁꯤꯗ ꯅꯪꯅ ꯌꯥꯗ꯭ꯔꯤꯕꯁꯤꯕꯨ ꯀꯔꯤꯒꯤꯅꯣ? ꯅꯪꯁꯦ ꯐꯔꯣꯏꯗꯕ ꯃꯤꯅꯤ ꯈꯪꯉꯕ? ꯅꯃꯥ ꯅꯄꯥ ꯐꯪꯉꯤ, ꯅꯪꯅ ꯑꯌꯥꯝꯕ ꯊꯕꯛ ꯁꯨꯕ ꯆꯠꯍꯜꯂꯤ꯫ ꯅꯨꯡꯉꯥꯏꯔꯦ, ꯏꯃꯨꯡ ꯑꯁꯦ ꯀꯥꯡ ꯈꯣꯡ ꯆꯥꯏꯔꯦ꯫" ꯊꯣꯏꯕꯤ ꯀꯞꯇꯨꯅ, "ꯏꯅꯝꯃ, ꯑꯩꯕꯨ ꯀꯌꯥꯝ ꯐꯠꯇ꯭ꯔꯒꯦ? ꯑꯩꯅ ꯏꯃꯨꯡ ꯑꯁꯦ ꯋꯥꯍꯟꯕ ꯑꯣꯏꯔꯒꯗꯤ ꯑꯩ ꯆꯠꯈ꯭ꯔꯒꯦ, ꯏꯃꯨꯡ ꯑꯁꯦ ꯅꯨꯡꯉꯥꯏꯅ ꯂꯩꯍꯧꯅꯕ꯫" "ꯏꯁ, ꯅꯪꯅ ꯑꯗꯨꯝꯅ ꯆꯠꯈ꯭ꯔꯒ ꯅꯪꯒꯤ ꯅꯄꯥꯁꯤꯒ ꯅꯃꯥꯁꯤꯒꯅ ꯅꯕꯨꯡꯗ ꯖꯥꯠ ꯖꯥꯠ ꯇꯝꯁꯤꯜꯂꯒ ꯑꯩꯕꯨꯁꯨ ꯑꯃꯨꯛ ꯇꯥꯟꯊꯣꯛꯅꯕ ꯁꯤꯟꯕꯤꯔꯅꯨ꯫ ꯍꯩ, ꯀꯥꯟꯅꯔꯣꯏ꯫ ꯂꯨꯍꯣꯡꯕꯁꯦ ꯌꯥꯎꯀꯣ, ꯃꯤꯃꯥꯡ ꯆꯣꯞꯍꯟꯕ ꯌꯥꯔꯣꯏ꯫ ꯑꯩꯗꯤꯅꯦ, ꯌꯥꯔꯦꯅ ꯈꯨꯝꯈ꯭ꯔꯗꯣꯏꯕꯅꯤ꯫" "ꯏꯅꯝꯃ, ꯑꯩꯁꯦ ꯌꯨꯝ ꯑꯁꯤꯗ ꯁꯨꯡꯂꯩ ꯍꯦꯛ ꯂꯩꯍꯟꯅꯤꯡꯗ꯭ꯔꯤꯕꯁꯦ ꯀꯔꯤꯒꯤꯅꯣ? ꯑꯩꯅ ꯌꯨꯝ ꯑꯁꯤꯗ ꯂꯩꯕꯁꯦ ꯏꯅꯝꯃꯗ ꯀꯌꯥꯃꯨꯛ ꯌꯥꯝꯅ ꯑꯀꯥꯏꯕ ꯑꯣꯏꯔꯒꯦ?" "ꯑꯣ, ꯌꯥꯝꯅ ꯑꯀꯥꯏꯕ ꯑꯣꯏꯔꯦ꯫ ꯅꯪꯅ ꯊꯣꯡꯂꯦꯟꯗ ꯂꯩꯇ꯭ꯔꯕꯗꯤꯅꯦ, ꯁꯦ, ꯑꯩꯅ ꯁꯤꯔꯤꯕ ꯁꯅꯥ ꯈꯨꯗꯣꯞ ꯑꯁꯦ ꯂꯣꯏꯅ ꯃꯥꯡꯈꯤꯗꯣꯏꯕ, ꯈꯪꯉꯕ? ꯅꯪꯉꯣꯟꯗꯒꯤꯗꯤꯅꯦ, ꯑꯩꯒꯤ ꯁꯅꯥ ꯂꯨꯄꯥꯁꯤꯅ ꯍꯦꯟꯅ ꯃꯃꯜ ꯌꯥꯝꯈ꯭ꯔꯕꯖꯥꯠꯅꯤ, ꯈꯪꯉꯕ? ꯃꯤꯅꯥꯏ ꯅꯨꯄꯤꯁꯤꯗꯤ꯫" ꯑꯁꯤ ꯍꯥꯏꯔꯝꯂꯒ ꯊꯣꯡꯒꯥꯜꯂꯣꯝꯗ ꯊꯣꯛꯈꯤ꯫ ꯊꯣꯏꯕꯤ ꯀꯞꯄ ꯅꯠꯇꯅ ꯎꯄꯥꯏ ꯂꯩꯇꯦ꯫ ꯇꯟꯖꯥ ꯑꯁꯤꯗ ꯑꯕꯦꯒ ꯊꯣꯏꯅꯨꯒ ꯂꯥꯛꯂꯝꯃꯤ꯫ ꯊꯣꯏꯕꯤꯅ ꯀꯞꯄꯒ ꯂꯩꯔꯝꯕꯗꯨ ꯎꯕꯗ ꯊꯣꯏꯅꯨꯒ ꯑꯕꯦꯒꯅ ꯆꯪꯁꯤꯜꯂꯛꯇꯨꯅ, "ꯊꯣꯏꯕꯤ, ꯅꯪ ꯀꯩꯗꯧꯔꯒꯦ? ꯍꯥ? ꯑꯩꯈꯣꯏꯗ ꯍꯥꯏꯌꯨ꯫ ꯏꯃꯥꯒ ꯄꯥꯕꯒꯗꯤ? ꯁꯦ, ꯀꯩꯒꯤ ꯀꯞꯄꯤꯅꯣ?" "ꯊꯣꯏꯅꯨ, ꯑꯕꯦ, ꯑꯩꯅ ꯌꯨꯝ ꯑꯁꯤꯗ ꯂꯩꯕꯁꯦ ꯀꯌꯥꯃꯨꯛ ꯌꯥꯝꯅ ꯑꯀꯥꯏꯕ ꯑꯣꯏꯔꯕꯖꯥꯠꯅꯣ? ꯑꯩ ꯀꯅꯥꯒꯤꯗ ꯂꯩꯗꯣꯏꯅꯣ?" "ꯅꯪ ꯀꯩꯗꯧꯔꯒꯦ? ꯀꯅꯥꯅ ꯀꯔꯤ ꯍꯥꯏꯔꯒꯦ? ꯅꯈꯣꯏ ꯏꯅꯝꯃꯅ ꯉꯥꯡꯂꯤꯔꯣ? ꯑꯩꯈꯣꯏꯅ ꯂꯥꯛꯏꯁꯦ ꯑꯇꯩꯒꯤ ꯅꯠꯇꯦ꯫ ꯇꯥ ꯐꯩꯖꯥꯎꯅ ꯍꯧꯖꯤꯛ ꯎꯅꯁꯦ ꯍꯥꯏꯕꯒꯤ ꯂꯥꯛꯄꯅꯤ꯫ ꯉꯔꯥꯡ ꯊꯦꯡꯅꯩꯌꯦ꯫" "ꯑꯩ ꯌꯥꯎꯔꯔꯣꯏꯒꯦ꯫ ꯅꯈꯣꯏꯅꯤ ꯆꯠꯂꯣ꯫" "ꯅꯪ ꯌꯥꯎꯗ꯭ꯔꯕꯗꯤ ꯑꯩꯈꯣꯏꯁꯨ ꯆꯠꯂꯔꯣꯏ꯫ ꯊꯣꯏꯕꯤ, ꯅꯪꯁꯦ ꯑꯩꯈꯣꯏꯒ ꯄꯤꯁꯛ ꯄꯤꯛꯂꯤꯉꯩꯗꯒꯤ ꯂꯨꯅ ꯇꯤꯟꯅꯔꯛꯄꯅꯤ꯫ ꯅꯪꯅ ꯑꯁꯨꯝꯅ ꯂꯩꯔꯒ ꯑꯩꯈꯣꯏ ꯅꯨꯡꯉꯥꯏꯔꯝꯒꯅꯤ ꯈꯟꯕ꯭ꯔꯣ? ꯁꯦ, ꯀꯩꯗꯧꯔꯒꯦ? ꯁꯦꯡꯅ ꯍꯥꯏꯌꯣꯕ꯫" ꯊꯣꯏꯕꯤ ꯃꯍꯥꯛꯀꯤ ꯃꯇꯥ ꯑꯅꯤꯗ ꯊꯣꯛꯂꯤꯕ ꯊꯧꯗꯣꯛ ꯄꯨꯝꯕ ꯂꯣꯏꯅ ꯇꯝꯂꯝꯃꯤ꯫ ꯊꯣꯏꯅꯨꯗꯤ ꯁꯥꯎꯕꯕꯨ ꯁꯥꯎꯔꯛꯏ꯫ ꯑꯕꯦꯅ ꯊꯣꯏꯅꯨꯒꯤ ꯅꯨꯡꯉꯥꯏꯇꯕꯗꯨ ꯊꯦꯝꯖꯤꯜꯂꯒ ꯃꯈꯣꯏꯅ ꯅꯝꯗꯨꯅ ꯊꯣꯏꯕꯤꯕꯨ ꯄꯨꯗꯨꯅ ꯂꯥꯛꯏ꯫ ꯂꯝꯕꯤꯗꯅꯤ ꯃꯥꯂꯦꯝꯅ ꯐꯩꯖꯥꯎꯗ ꯑꯁꯨꯝꯅ ꯌꯥꯝꯅ ꯏꯀꯥꯏꯅ ꯍꯥꯏꯔꯛꯂꯝꯃꯤ, "ꯃꯔꯨꯞ, ꯑꯩ ꯀꯩꯅꯣꯝꯇ ꯍꯥꯏꯒꯦꯕ꯫" "ꯀꯩꯅꯣ ꯍꯥꯏꯌꯣ꯫" "ꯑꯩꯈꯣꯏꯅ ꯂꯥꯛꯏꯁꯤꯕꯨ꯫" "ꯑꯩꯗꯤ ꯉꯁꯤꯁꯦ ꯏꯁꯥꯅ ꯏꯍꯩ ꯍꯩꯅꯗꯦꯗ꯫" "ꯑꯗꯨꯔꯣ ꯅꯪꯅ ꯍꯥꯏꯒꯦ ꯍꯥꯏꯕꯣ? ꯍꯣꯔꯦꯟ ꯑꯗꯨꯝ ꯍꯩꯅꯔꯛꯀꯅꯤ꯫ ꯅꯪꯁꯤꯗꯤ꯫" ꯃꯈꯣꯏ ꯑꯅꯤꯁꯨ ꯂꯥꯞꯇꯛ ꯂꯩꯔꯤꯕ ꯑꯗꯣꯝꯗ ꯌꯧꯁꯤꯜꯂꯛꯂꯝꯃꯤ꯫ ꯊꯣꯏꯕꯤꯍꯣꯏꯁꯨ ꯉꯥꯏꯗꯨꯅ ꯂꯩꯔꯝꯃꯤ꯫ "ꯏꯆꯟꯈꯣꯏ ꯍꯥꯟꯅ ꯂꯥꯛꯇꯨꯅ ꯉꯥꯏꯔꯝꯃꯤꯅ꯫" "ꯂꯥꯛꯑꯣ, ꯁꯤꯡꯖꯨ ꯂꯩꯔꯛꯄꯁꯦ ꯆꯥꯁꯤ꯫" ꯃꯈꯣꯏ ꯄꯨꯂꯞ ꯐꯝꯗꯨꯅ ꯁꯤꯡꯖꯨ ꯆꯥꯔꯝꯃꯤ꯫ ꯌꯥꯝꯅ ꯍꯔꯥꯎꯅ ꯋꯥꯔꯤ ꯁꯥꯔꯤꯕꯁꯤꯗ ꯊꯣꯏꯕꯤꯗꯤ ꯀꯌꯥ ꯋꯥ ꯉꯥꯡꯂꯝꯗꯦ꯫ "ꯀꯩꯗꯧꯔꯒꯦ? ꯊꯣꯏꯕꯤ, ꯅꯪꯕꯨ ꯍꯩꯅꯗ꯭ꯔꯕꯣ?" "ꯑꯗꯨꯒꯤ ꯅꯠꯇꯦꯗ꯫" ꯊꯣꯏꯅꯨꯒꯤ ꯍꯥꯏꯅꯤ ꯍꯥꯏꯔꯣꯏ ꯈꯪꯗꯕꯤꯗꯣ ꯍꯥꯏꯔꯛꯏ꯫ "ꯑꯣꯅꯦ, ꯑꯩꯈꯣꯏ ꯏꯇꯥ ꯊꯣꯏꯕꯤ ꯑꯁꯤꯗ ꯃꯈꯣꯏ ꯃꯅꯝꯃ ꯍꯤꯡꯆꯥꯕꯤꯗꯨꯅ ꯈꯨꯟꯒꯤ ꯄꯥꯈꯪ ꯑꯔꯤꯕ ꯃꯌꯨꯝ ꯄꯥꯟꯕ ꯈꯪꯗꯕꯁꯤꯗ ꯂꯨꯍꯣꯡꯅꯕ ꯍꯥꯏꯕꯗ ꯊꯣꯏꯕꯤꯅ ꯌꯥꯗꯕꯒꯤꯅꯤ ꯆꯩꯕ ꯉꯥꯡꯕ ꯐꯨꯕ ꯐꯥꯎ ꯇꯧꯕꯤꯔꯤ꯫ ꯑꯗꯨꯒꯤ ꯊꯣꯏꯕꯤꯁꯦ ꯊꯋꯥꯏ ꯅꯨꯡꯉꯥꯏꯇ꯭ꯔꯤꯕꯅꯤ꯫" ꯋꯥꯍꯩ ꯑꯗꯨꯗ ꯃꯥꯂꯦꯝ ꯊꯣꯏꯕꯤꯗ ꯈꯪꯌꯦꯡ ꯌꯦꯡꯂꯛꯏ꯫ ꯑꯕꯦꯅ ꯇꯨꯃꯤꯟꯅ, "ꯀꯩꯅꯣ, ꯇꯨꯃꯤꯟꯅ ꯂꯩꯌꯨ ꯌꯥꯗ꯭ꯔꯣ ꯅꯪꯕꯣ? ꯀꯩꯗꯧꯒꯦ? ꯑꯁꯦꯡꯕ ꯍꯥꯏꯕꯕꯣ? ꯐꯕꯨ ꯐꯔꯤꯕꯣ ꯃꯣꯏ ꯊꯔꯤ ꯍꯥꯏꯕꯤꯗꯣ?" "ꯑꯁ, ꯅꯪꯁꯤꯗꯤ꯫" ꯉꯥꯏꯍꯥꯛ ꯂꯩꯔꯝꯂꯒ ꯃꯈꯣꯏꯁꯨ ꯃꯌꯨꯝꯂꯣꯝꯗ ꯍꯜꯂꯛꯂꯝꯃꯤ꯫ ꯊꯣꯏꯕꯤ ꯌꯨꯝꯂꯣꯝꯗ ꯆꯪꯅꯤꯡꯗ꯭ꯔꯕꯅꯤ꯫ ꯃꯍꯥꯛꯅ ꯏꯃꯨꯡ ꯆꯪꯒꯦ ꯍꯦꯛ ꯇꯧꯕꯒ ꯏꯃꯨꯡꯗꯒꯤ ꯋꯥꯔꯤ ꯁꯥꯔꯤꯕꯗꯨ ꯇꯥꯔꯝꯃꯤ꯫ "ꯑꯣꯅꯦ, ꯍꯌꯦꯡꯁꯦ ꯍꯦꯛꯇ ꯐꯥꯈ꯭ꯔꯣ꯫ ꯑꯩꯅꯅꯦ, ꯏꯁꯤꯡ ꯁꯣꯛꯎꯆꯣꯅ ꯍꯥꯏꯒꯤ ꯅꯨꯃꯤꯗꯥꯡ ꯋꯥꯏꯔꯝꯗ꯫ ꯑꯗꯨꯗ ꯅꯪꯅ ꯍꯦꯛꯇ ꯉꯝꯅꯕ ꯐꯥꯔꯒ ꯅꯌꯨꯝꯗ ꯄꯨꯖꯈ꯭ꯔꯣ꯫" "ꯐꯔꯦ ꯑꯗꯨꯗꯤ, ꯏꯇꯩꯃ, ꯑꯩ ꯆꯠꯈ꯭ꯔꯒꯦ꯫ ꯀꯅꯥꯝꯗꯤ ꯈꯪꯍꯜꯂꯛꯀꯅꯨꯀꯣ꯫" "ꯍꯣꯏ, ꯍꯣꯏ꯫" ꯊꯣꯏꯕꯤ ꯌꯦꯅꯈꯥꯔꯣꯝꯗ ꯇꯨꯃꯤꯟꯅ ꯂꯣꯠꯂꯤ꯫ ꯅꯨꯃꯤꯠꯁꯨ ꯇꯥꯁꯤꯜꯂꯛꯂꯝꯃꯤ꯫ ꯊꯣꯏꯕꯤ ꯌꯨꯝꯂꯣꯝꯗ ꯍꯟꯖꯤꯟꯅꯤꯡꯗ꯭ꯔꯦ꯫ ꯊꯣꯡꯒꯥꯟ ꯇꯝꯅ ꯊꯣꯔꯛꯂꯝꯃꯤ꯫ ꯊꯣꯏꯕꯤ ꯇꯧꯐꯝ ꯈꯪꯗ ꯑꯁꯨꯝ ꯂꯝꯕꯤꯔꯣꯝꯗ ꯂꯥꯛꯄꯗ ꯊꯣꯡꯂꯦꯟꯗꯨ ꯍꯦꯛ ꯊꯦꯡꯅꯔꯦ꯫ ꯊꯣꯏꯕꯤ ꯈꯪꯕꯣꯏ ꯀꯔꯤꯕꯣꯏ, "ꯏꯃꯥ!" "ꯊꯣꯏꯕꯤ, ꯅꯪꯗꯤ ꯊꯦꯡꯉꯀꯥꯟꯁꯤꯗ ꯀꯔꯥꯏꯗꯅꯣ?" ꯊꯣꯏꯕꯤ ꯈꯨꯝꯗꯕꯤ ꯆꯠꯀꯦ ꯇꯧꯕꯒ ꯊꯣꯡꯂꯦꯟꯅ ꯂꯝꯕꯤꯗꯨ ꯊꯠꯆꯤꯜꯂꯦ꯫ "ꯍꯪꯉꯤꯁꯦ ꯈꯨꯝꯃꯨ꯫" "ꯇꯥ ꯊꯣꯡꯂꯦꯟ, ꯑꯩ ꯆꯠꯀꯦ꯫" "ꯂꯨꯍꯣꯡꯕꯁꯦ ꯅꯪꯅ ꯌꯥꯅꯤꯡꯗ꯭ꯔꯤꯕꯁꯤ ꯀꯔꯤꯒꯤꯅꯣ, ꯍꯥ?" "ꯑꯩ ꯌꯨꯝ ꯄꯥꯟꯖꯔꯔꯣꯏ꯫" "ꯃꯗꯨ ꯌꯥꯔꯣꯏꯅꯦ ꯊꯣꯏꯕꯤ꯫" ꯃꯈꯣꯏ ꯑꯅꯤꯅ ꯑꯁꯨꯝꯅ ꯂꯝꯕꯤꯗ ꯅꯤꯡꯉꯥꯏ ꯁꯪꯗꯥꯅꯔꯤꯉꯩ ꯃꯇꯝꯗ ꯃꯥꯂꯦꯝꯈꯣꯏꯗꯨ ꯂꯥꯛꯏ꯫ ꯃꯈꯣꯏ ꯆꯠꯂꯝꯗ꯭ꯔꯤ꯫ ꯃꯈꯣꯏꯅ ꯂꯧ ꯂꯧꯔꯤꯕ ꯑꯗꯨꯒꯤ ꯌꯨꯝꯗ ꯆꯪꯗꯨꯅ ꯋꯥꯔꯤ ꯈꯔ ꯁꯥꯟꯅꯔꯨꯕꯅꯤ꯫ ꯆꯪꯁꯤꯟꯗꯨꯅ, "ꯊꯣꯏꯕꯤ꯫" ꯃꯥꯂꯦꯝꯅ ꯀꯧꯔꯛꯄꯅꯤ꯫ ꯐꯩꯖꯥꯎꯅ ꯇꯨꯃꯤꯟꯅ ꯆꯤꯔꯣꯟ ꯇꯧꯔꯛꯏ꯫ "ꯑꯩꯅ ꯍꯥꯏꯕ ꯅꯨꯄꯥꯗꯨꯅꯤ ꯑꯁꯤ꯫" ꯃꯥꯂꯦꯝ ꯊꯣꯏꯕꯤꯒꯤ ꯋꯥꯔꯤ ꯄꯨꯝꯕ ꯈꯪꯂꯕꯅꯤ, ꯑꯗꯨꯅ ꯁꯥꯎꯅꯤꯡꯅ ꯃꯃꯤꯠꯇꯨ ꯈꯥꯅ ꯌꯦꯡꯂꯛꯂꯝꯃꯤ꯫ ꯊꯣꯏꯕꯤ ꯃꯥꯂꯦꯝꯒꯤ ꯃꯇꯧ ꯑꯗꯨꯗ ꯂꯦꯞꯄꯤ꯫ ꯊꯣꯡꯂꯦꯟ ꯁꯥꯎꯔꯞ ꯇꯧꯅ ꯃꯥꯂꯦꯝꯗ ꯌꯦꯡꯂꯛꯏ꯫ ꯑꯅꯤꯗꯨ ꯋꯥ ꯂꯥꯟ ꯉꯥꯡꯅꯗꯦ꯫ ꯐꯩꯖꯥꯎꯅ ꯃꯥꯂꯦꯝꯒꯤ ꯁꯥꯎꯔꯛꯑꯗꯤ ꯃꯊꯣꯡ ꯆꯥꯗꯦ, ꯁꯥꯊꯤ ꯈꯪꯂꯗꯨꯅ ꯑꯁꯨꯝꯅ ꯐꯖꯕꯤ ꯂꯣꯟꯗ ꯍꯥꯏꯔꯛꯏ, "ꯇꯥ ꯊꯣꯡꯂꯦꯟ, ꯊꯣꯏꯕꯤꯁꯦ ꯑꯩꯈꯣꯏ ꯃꯌꯨꯝ ꯐꯥꯎꯕ ꯊꯤꯜꯂꯝꯂꯒꯦ꯫ ꯍꯌꯦꯡ ꯑꯌꯨꯛ ꯑꯉꯟꯕꯗ ꯎꯅꯔꯣ꯫ ꯊꯣꯏꯕꯤꯒ ꯅꯈꯣꯏ ꯑꯅꯤꯁꯦ ꯌꯥꯝ ꯆꯥꯟꯅꯩ꯫ ꯑꯍꯟ ꯃꯁꯦꯟ ꯍꯥꯏꯅꯗꯨꯅ ꯍꯦꯛ ꯂꯨꯍꯣꯡꯕꯤꯔꯣ꯫ ꯅꯁꯥ ꯅꯁꯥ ꯌꯥꯅꯕꯅꯤꯅ ꯑꯍꯟꯅꯁꯨ ꯌꯥꯔꯛꯑꯅꯤ꯫ ꯌꯨꯝꯗ ꯍꯜꯂꯣ, ꯊꯦꯡꯈ꯭ꯔꯦ꯫ ꯇꯥ ꯊꯣꯡꯂꯦꯟ, ꯇꯥ ꯊꯣꯡꯂꯦꯟꯗꯤ ꯈꯨꯟ ꯑꯁꯤꯗ ꯄꯩꯁꯥ ꯄꯥꯏꯕꯗ ꯃꯃꯤꯡ ꯆꯠꯂꯤꯕꯅꯤ꯫" ꯊꯣꯡꯂꯦꯟꯁꯤ ꯃꯤꯅ ꯃꯥꯕꯨ ꯊꯥꯒꯠꯂꯛꯂꯕꯗꯤ ꯃꯁꯥꯗꯨ ꯄꯪꯍꯥꯗ ꯍꯔꯥꯎꯖꯩ꯫ ꯐꯩꯖꯥꯎꯅ ꯍꯥꯏꯔꯤꯕꯗꯨ ꯊꯥꯖꯔꯗꯨꯅ ꯍꯣꯏ ꯍꯣꯏ ꯍꯥꯏꯔꯝꯂꯒ ꯆꯠꯈ꯭ꯔꯦ꯫ ꯊꯣꯏꯕꯤ ꯁꯥꯎꯅ, "ꯀꯩꯅꯣ, ꯇꯥ ꯐꯩꯖꯥꯎ, ꯑꯩ ꯃꯥꯒ ꯈꯪꯅꯕ ꯅꯠꯇꯤꯌꯦ꯫ ꯑꯩ ꯁꯤꯔꯨꯔꯒꯦ ꯍꯥꯏꯅ ꯂꯥꯛꯏꯕꯅꯤ꯫ ꯃꯉꯣꯟꯗ ꯂꯩꯒꯗꯕ ꯑꯣꯏꯔꯕꯗꯤ ꯑꯩ ꯁꯤꯒꯅꯤ꯫" ꯃꯥꯂꯦꯝꯅ ꯊꯣꯏꯕꯤꯒꯤ ꯃꯈꯨꯠ ꯑꯗꯨ ꯇꯥꯞ ꯄꯥꯏꯗꯨꯅ ꯍꯥꯏꯔꯛꯏ, "ꯀꯩꯒꯤ ꯁꯤꯒꯅꯤ? ꯉꯁꯤꯗꯒꯤ ꯅꯪꯕꯨ ꯑꯩꯅ ꯑꯩꯒꯤ ꯌꯨꯝꯗ ꯄꯨꯗꯨꯅ ꯆꯠꯀꯅꯤ꯫" ꯑꯁꯤ ꯍꯥꯏꯔꯒ ꯊꯣꯏꯕꯤꯕꯨ ꯄꯨꯗꯨꯅ ꯃꯌꯨꯝ ꯇꯝꯅ ꯆꯠꯈꯤ꯫ ꯐꯩꯖꯥꯎꯁꯨ ꯒ꯭ꯌꯥꯟ ꯃꯦꯟ ꯇꯥꯗ ꯃꯇꯨꯡ ꯏꯟꯅꯔꯛꯏ꯫ ꯃꯌꯨꯝ ꯌꯧꯔꯕꯗ ꯃꯥꯂꯦꯝ ꯑꯗꯨ ꯃꯄꯥꯗ ꯅꯤꯡꯊꯤꯅ ꯍꯥꯏꯗꯨꯅ ꯊꯣꯏꯕꯤꯕꯨ ꯃꯃꯧ ꯑꯣꯏꯅ ꯂꯧꯁꯤꯟꯕꯤꯌꯨ ꯍꯥꯏꯔꯝꯃꯤ꯫ ꯃꯥꯂꯦꯝꯒꯤ ꯃꯄꯥꯅꯁꯨ ꯍꯔꯥꯎ ꯍꯔꯥꯎ ꯊꯣꯏꯕꯤꯕꯨ ꯃꯃꯧ ꯑꯣꯏꯅ ꯂꯧꯁꯤꯜꯂꯝꯃꯤ꯫ ꯊꯣꯏꯕꯤꯅ, "ꯑꯩꯕꯨ ꯃꯪꯂꯣ ꯇꯥꯏꯕꯪꯂꯣ ꯈꯪꯗ꯭ꯔꯦ꯫" "ꯃꯪ ꯅꯠꯇꯦ, ꯇꯥꯏꯕꯪꯅꯤ ꯊꯣꯏꯕꯤ꯫ ꯌꯦꯡꯉꯣꯏ, ꯑꯩ ꯅꯪꯒꯤ ꯃꯔꯝ ꯄꯨꯝꯕ ꯂꯣꯏꯅ ꯈꯪꯏ꯫ ꯑꯩꯅ ꯅꯪꯕꯨ ꯑꯍꯥꯟꯕ ꯎꯈꯤꯕ ꯅꯨꯃꯤꯠ ꯑꯗꯨꯗ ꯇꯁꯦꯡꯅ ꯅꯪꯕꯨ ꯅꯨꯡꯁꯤꯈ꯭ꯔꯕꯅꯤ꯫ ꯐꯣꯡꯗꯣꯛꯄ ꯉꯝꯗꯕꯒꯤ ꯋꯥꯈꯛꯅꯤ ꯊꯣꯏꯕꯤ꯫ ꯅꯪꯒꯤ ꯄꯨꯟꯁꯤ ꯋꯥꯔꯤ ꯄꯨꯝꯕ ꯇꯥꯔꯨꯕꯗ ꯇꯁꯦꯡꯅꯃꯛ ꯑꯩ ꯅꯪꯕꯨ ꯊꯃꯣꯏ ꯁꯦꯡꯅ ꯅꯨꯡꯁꯤ꯫ ꯉꯁꯤ ꯅꯁꯥꯅ ꯌꯥꯕ ꯌꯥꯗꯕ ꯑꯩꯅ ꯅꯪꯕꯨ ꯑꯩꯒꯤ ꯌꯨꯝꯗ ꯄꯨꯔꯛꯂꯤ꯫ ꯊꯣꯏꯕꯤ, ꯅꯪ ꯍꯥꯏꯌꯨ, ꯅꯪꯒꯤ ꯊꯃꯣꯏꯗ ꯍꯧꯖꯤꯛ ꯍꯧꯖꯤꯛ ꯐꯥꯎꯔꯤꯕꯗꯣ꯫ ꯑꯩꯕꯨ ꯅꯨꯡꯁꯤꯗ꯭ꯔꯕꯁꯨ ꯀꯩꯁꯨ ꯑꯀꯥꯏꯕ ꯂꯩꯇꯦ꯫" ꯊꯣꯏꯕꯤ ꯃꯄꯤꯔꯥ ꯆꯦꯟꯅ ꯍꯥꯏꯔꯛꯏ, "ꯑꯩ ꯏꯁꯥꯅ ꯌꯥꯔꯦ꯫ ꯑꯩ ꯅꯪꯕꯨ ꯅꯨꯡꯁꯤꯌꯦ꯫ ꯄꯨꯟꯁꯤꯗ ꯊꯃꯣꯏ ꯑꯁꯤꯗ ꯀꯅꯥꯒꯤ ꯃꯃꯤꯠ ꯇꯥꯈꯤꯗ꯭ꯔꯤ꯫ ꯑꯗꯨꯕꯨ ꯅꯪꯒꯤ ꯋꯥꯍꯩ ꯈꯔ ꯑꯁꯤꯗ ꯅꯠꯇꯅ ꯅꯪꯕꯨ ꯑꯍꯥꯟꯕ ꯎꯈꯤꯕ ꯅꯨꯃꯤꯠ ꯑꯗꯨꯗ ꯑꯩꯒꯤ ꯊꯃꯣꯏ ꯑꯁꯤꯗ ꯀꯔꯤꯅꯣ ꯈꯪꯗ ꯅꯪꯕꯨ ꯅꯨꯡꯁꯤꯕ ꯐꯥꯎꯈ꯭ꯔꯕꯅꯤ, ꯗꯥ ꯃꯥꯂꯦꯝ꯫" ꯃꯊꯪꯒꯤ ꯅꯨꯃꯤꯠꯀꯤ ꯑꯌꯨꯛ ꯑꯗꯨ ꯊꯣꯏꯕꯤ ꯆꯦꯜꯂꯦ ꯍꯥꯏꯅ ꯋꯥ ꯋꯥ ꯂꯥꯎꯅꯩ꯫ ꯊꯣꯡꯂꯦꯟꯗꯤ ꯃꯥꯕꯨ ꯂꯥꯛꯆꯅ ꯊꯣꯏꯕꯤꯕꯨ ꯃꯃꯥꯡꯃꯛꯇꯒꯤ ꯃꯤꯅ ꯂꯥꯏꯅ ꯄꯨꯗꯨꯅ ꯆꯠꯈ꯭ꯔꯦ꯫ ꯏꯀꯥꯏꯕ ꯄꯤꯔꯝꯂꯒ ꯈꯜꯂꯨꯕꯗ ꯑꯁꯥꯎꯕꯅ ꯃꯍꯥꯛ ꯊꯣꯏꯕꯤꯍꯣꯏꯗ ꯂꯥꯛꯏ꯫ ꯊꯥꯔꯤ ꯄꯥꯈꯠꯄꯅ ꯌꯥꯗ꯭ꯔꯦ꯫ ꯀꯔꯤ ꯊꯣꯛꯂꯒꯕ ꯈꯟꯕꯗ ꯀꯔꯤꯗꯤ ꯎꯄꯥꯏ ꯂꯩ? "ꯍꯩ, ꯌꯨꯝ ꯑꯁꯤꯗ ꯂꯩꯔꯤꯕ ꯃꯤ ꯂꯣꯏꯅ ꯊꯣꯔꯛꯎ, ꯈꯪꯒꯅꯤ ꯉꯁꯤꯗꯤ꯫" ꯃꯃꯥ ꯃꯄꯥ ꯃꯕꯨꯡ ꯂꯣꯏꯅ ꯊꯣꯔꯛꯏ꯫ ꯊꯥꯔꯤꯛꯇꯤ ꯊꯣꯔꯛꯂꯝꯗꯦ꯫ ꯊꯣꯡꯂꯦꯟ ꯎꯕꯗ ꯆꯥꯎꯕꯅ, "ꯊꯣꯡꯂꯦꯟ, ꯉꯁꯤꯗꯤ ꯏꯆꯟꯅꯨꯄꯤ ꯆꯦꯟꯈꯤꯕꯒꯤ ꯃꯔꯥꯡ ꯃꯔꯥꯡ꯫ ꯍꯌꯦꯡꯁꯦ ꯂꯥꯛꯑꯣ꯫" "ꯀꯔꯤ? ꯅꯆꯟꯅꯨꯄꯤ ꯆꯦꯜꯂꯒ ꯑꯩꯒ ꯀꯔꯤ ꯃꯔꯤ ꯂꯩꯅꯩ? ꯑꯩꯉꯣꯟꯗ ꯅꯆꯟꯅꯨꯄꯤꯗꯣ ꯄꯤꯅꯤ ꯍꯥꯏꯔꯝꯃꯒ, ꯍꯥ? ꯑꯩꯉꯣꯟꯗꯒꯤ ꯂꯧꯈꯤꯕ ꯄꯨꯝꯅꯃꯛ ꯁꯤꯡꯂꯣ ꯍꯧꯖꯤꯛꯃꯛ꯫" ꯆꯥꯎꯕꯗꯨ ꯁꯥꯎꯒꯠꯂꯛꯏ꯫ "ꯍꯦꯔꯥ, ꯅꯪꯁꯨ ꯊꯣꯡꯂꯦꯟ ꯋꯥꯐꯝ ꯑꯗꯣ ꯈꯛ ꯅꯪꯉꯣꯟꯗ ꯊꯝꯕꯒꯤ ꯋꯥꯅꯤ꯫ ꯅꯪꯉꯣꯟꯗ ꯑꯩꯈꯣꯏꯅ ꯀꯔꯤ ꯀꯔꯤꯕꯨ ꯂꯧꯈ꯭ꯔꯒꯦ? ꯍꯦꯟꯖꯤꯟꯕ ꯋꯥꯀꯗꯤ ꯍꯥꯏꯔꯛꯀꯅꯨ꯫" "ꯀꯔꯤ? ꯅꯪꯒꯤ ꯅꯨꯄꯤꯅ ꯑꯩꯉꯣꯟꯗꯒꯤ ꯅꯆꯟꯅꯨꯄꯤ ꯄꯤꯅꯤ ꯍꯥꯏꯈꯤꯕ ꯁꯅꯥ ꯂꯨꯄꯥ ꯁꯦꯟ ꯄꯨꯝꯕꯗꯣ ꯂꯣꯏꯅ ꯄꯤꯔꯣ꯫" ꯆꯥꯎꯕ ꯉꯛꯅ, "ꯀꯔꯤ ꯍꯥꯏꯕ?" ꯏꯃꯨꯡꯗ ꯑꯣꯟꯁꯤꯟꯗꯨꯅ ꯃꯥꯒꯤ ꯅꯨꯄꯤꯕꯨ ꯀꯧꯔꯛꯏ꯫ ꯊꯥꯔꯤ ꯀꯤꯅ ꯀꯤꯅ ꯊꯣꯔꯛꯏ꯫ "ꯍꯥꯏꯔꯤꯕꯁꯦ ꯀꯩꯅꯣ? ꯍꯥ? ꯍꯧꯖꯤꯛꯃꯛ ꯂꯣꯏꯅ ꯄꯤꯊꯣꯛꯈꯣ꯫ ꯑꯩꯕꯨ ꯋꯥ ꯌꯥꯝ ꯉꯥꯡꯍꯜꯂꯛꯀꯅꯨ꯫" ꯊꯥꯔꯤ ꯀꯤꯅ ꯏꯃꯨꯡꯗ ꯆꯪꯂꯛꯇꯨꯅ ꯊꯣꯡꯂꯦꯟꯅ ꯄꯤꯔꯛꯈꯤꯕ ꯂꯣꯏꯅꯃꯛ ꯄꯨꯊꯣꯔꯛꯂꯤ꯫ ꯑꯗꯨꯒ ꯊꯣꯡꯂꯦꯟꯗ ꯄꯤ꯫ ꯆꯥꯎꯕꯅ ꯂꯣꯟꯅ ꯂꯧꯐꯝ ꯑꯗꯨ ꯍꯟꯅꯅꯕ ꯍꯥꯏꯅ ꯇꯨꯡꯁꯤꯟꯕꯅꯤ꯫ ꯁꯨꯗꯤ ꯁꯨꯗ꯭ꯔꯤꯕꯅꯤ ꯁꯦꯟꯐꯝ ꯑꯗꯨ꯫ ꯆꯥꯎꯕꯅ ꯇꯧꯔꯤꯕꯗꯨ ꯎꯕꯗ ꯃꯃꯥ ꯃꯄꯥ ꯑꯣꯏꯔꯤꯕ ꯑꯗꯨꯅ ꯈꯪꯂꯗꯨꯅ ꯃꯈꯣꯏꯅ ꯇꯥꯟꯖꯕ ꯁꯦꯟꯐꯝ ꯈꯔ ꯄꯨꯊꯣꯛꯇꯨꯅ ꯄꯤ꯫ ꯆꯥꯎꯕ ꯃꯄꯤ ꯏꯔꯥ ꯆꯦꯟꯅ ꯌꯦꯡꯂꯛꯏ꯫ ꯁꯦꯟꯐꯝ ꯑꯗꯨ ꯁꯨꯗꯤ ꯁꯨꯔꯦ꯫ ꯄꯨꯝꯅꯃꯛ ꯊꯣꯡꯂꯦꯟꯗ ꯄꯤꯊꯣꯛꯈ꯭ꯔꯦ꯫ ꯊꯣꯡꯂꯦꯟ ꯇꯁꯦꯡꯅꯃꯛ ꯁꯦꯟꯐꯝ ꯑꯗꯨꯒꯤ ꯅꯠꯇꯦ꯫ ꯊꯣꯏꯕꯤꯕꯨ ꯄꯥꯝꯖꯕꯒꯤꯗꯃꯛ ꯇꯧꯈꯤꯕꯅꯤ꯫ ꯎꯄꯥꯏ ꯂꯩꯇ ꯏꯀꯥꯏꯅ ꯊꯣꯔꯛꯂꯝꯃꯤ꯫ ꯃꯥꯅ ꯂꯥꯛꯄꯗ ꯍꯥꯏꯗꯣꯛꯄ ꯂꯥꯛꯄ ꯑꯍꯟꯁꯤꯡ ꯑꯗꯨꯒꯁꯨ ꯊꯦꯡꯅꯩ꯫ ꯑꯁꯨꯝ ꯇꯧꯗꯨꯅ ꯍꯥꯏꯗꯣꯛꯄ ꯂꯥꯛꯇꯨꯅ ꯂꯨꯍꯣꯡꯕꯒꯤ ꯋꯥ ꯐꯥꯎꯕ ꯍꯥꯏꯅꯔꯝꯃꯤ꯫ ꯆꯥꯎꯕꯅ ꯍꯔꯥꯎꯅ ꯍꯥꯏꯔꯛꯏ, "ꯍꯣꯏ, ꯂꯨꯍꯣꯡꯂꯁꯤ꯫ ꯃꯥꯃ, ꯅꯃꯥ ꯁꯦꯟ ꯈꯔꯗꯤ ꯇꯥꯟꯖꯈꯤꯒꯦ ꯏꯆꯟꯅꯨꯄꯤꯒꯤꯗꯃꯛ꯫" "ꯏꯕꯨꯡꯉꯣ, ꯌꯥꯅꯤ꯫ ꯑꯩꯈꯣꯏꯒꯤꯗꯤ ꯏꯃꯧꯗꯨ ꯈꯛꯇꯃꯛ ꯄꯥꯝꯖꯩ꯫ ꯌꯥꯔꯒꯗꯤ ꯂꯨꯍꯣꯡꯕꯁꯦ ꯊꯨꯖꯤꯟꯁꯤ꯫ ꯁꯦꯜꯒꯤ ꯋꯥꯗꯤ ꯑꯩꯅ ꯂꯣꯏꯅ ꯄꯨꯊꯣꯛꯆꯒꯦ꯫ ꯀꯩꯅꯥꯗꯥꯟꯗꯨ ꯈꯛ ꯊꯃꯣꯏ ꯁꯦꯡꯅ ꯄꯤꯕꯤꯌꯨ꯫" ꯃꯃꯥ ꯃꯄꯥ ꯑꯣꯏꯔꯤꯕ ꯑꯗꯨꯅꯁꯨ ꯍꯔꯥꯎ ꯍꯔꯥꯎ ꯋꯥꯔꯤ ꯈꯔ ꯁꯥꯟꯅꯗꯨꯅ ꯃꯈꯣꯏ ꯂꯨꯍꯣꯡꯕꯗꯨ ꯌꯥꯅꯔꯝꯃꯤ꯫ ꯃꯈꯣꯏ ꯆꯠꯈꯤꯕꯒ ꯊꯥꯔꯤꯛꯄꯨ ꯆꯥꯎꯕꯅ ꯃꯅꯝ ꯇꯠꯄ ꯃꯈꯩ ꯐꯨꯔꯝꯃꯤ꯫ ꯊꯥꯔꯤꯛ ꯍꯧꯖꯤꯛꯇꯗ ꯆꯩꯅꯥ ꯐꯪꯂꯕ ꯀꯥꯟ ꯑꯁꯤꯗ ꯒ꯭ꯌꯥꯟ ꯇꯥꯔꯛꯏ꯫ ꯃꯍꯥꯛꯁꯨ ꯇꯧꯖꯔꯨꯕ ꯄꯨꯝꯕ ꯃꯔꯟ ꯌꯥꯖꯔꯝꯃꯤ꯫ ꯃꯇꯝ ꯈꯔ ꯂꯩꯔꯒ ꯊꯣꯏꯕꯤ ꯑꯃꯗꯤ ꯃꯥꯂꯦꯝ ꯂꯨꯍꯣꯡꯂꯝꯃꯤ ꯃꯤꯌꯥꯝ ꯈꯪꯅ꯫ ꯊꯥꯔꯤꯛꯁꯨ ꯑꯐꯕꯤ ꯃꯧ ꯑꯣꯏꯗꯨꯅ ꯏꯃꯨꯡ ꯀꯣꯏꯔꯛꯏ꯫ ꯃꯅꯦꯝ ꯃꯀꯨꯒꯤ ꯁꯦꯕꯥ ꯅꯤꯡꯊꯤꯅ ꯇꯧꯔꯛꯏ꯫ ꯋꯥꯗꯨꯅꯇ ꯂꯥꯛꯂꯕ ꯊꯣꯏꯕꯤꯁꯨ ꯃꯥꯂꯦꯝꯒꯤ ꯃꯅꯥꯛꯇ ꯂꯩꯈꯤꯕ ꯃꯇꯝꯗꯒꯤꯗꯤ ꯍꯔꯥꯎ ꯃꯤꯅꯣꯛꯇꯅ ꯊꯟꯈ꯭ꯔꯦ꯫ ꯑꯋꯥꯕ ꯄꯨꯝꯕ ꯀꯥꯎꯗꯨꯅ ꯅꯨꯡꯉꯥꯏꯅ ꯃꯀꯨ ꯏꯕꯨꯡꯉꯣ ꯑꯃꯗꯤ ꯃꯄꯨꯔꯣꯏꯕꯒꯤ ꯃꯤꯠꯌꯦꯡ ꯃꯈꯥꯗ ꯏꯪꯅ ꯆꯤꯛꯅ ꯅꯨꯡꯉꯥꯏꯅ ꯌꯨꯝꯕꯥꯟ ꯑꯃ ꯑꯣꯏꯅ ꯄꯥꯟꯈꯤꯔꯝꯃꯤ꯫ ꯅꯨꯡꯁꯤꯕꯗ ꯁꯅꯥ ꯂꯨꯄꯥ ꯁꯦꯜ ꯂꯩꯕ ꯌꯥꯗꯦ ꯍꯥꯏꯕꯁꯤ ꯊꯣꯡꯂꯦꯟꯅ ꯊꯣꯏꯕꯤꯒꯤ ꯃꯐꯝꯗꯒꯤ ꯈꯪꯂꯛꯇꯨꯅ ꯃꯍꯥꯛꯁꯨ ꯂꯩꯖꯕ ꯄꯨꯝꯕ ꯂꯩꯇ ꯂꯥꯏꯔꯁꯤꯡꯗ ꯗꯥꯟ ꯇꯧꯗꯨꯅ ꯅꯨꯡꯉꯥꯏꯅ ꯂꯩꯅꯈꯤꯔꯝꯃꯤ꯫